ꯖꯅꯋꯥꯔꯤꯒꯤ ꯇꯥꯔꯤꯛ 31ꯗꯒꯤ ꯍꯧꯈꯤꯕ ꯑꯗꯨꯒ ꯉꯁꯤ ꯐꯦꯕ꯭ꯔꯨꯋꯥꯔꯤꯒꯤ ꯇꯥꯔꯤꯛ 14ꯗ ꯂꯣꯏꯒꯗꯕ 35ꯁꯨꯕ ꯀꯦꯔꯂꯥ ꯅꯦꯁꯅꯦꯜ ꯒꯦꯝꯁꯀꯤ ꯉꯔꯥꯡ ꯄꯔꯐꯣꯔꯃꯦꯟꯁꯁꯤꯡꯒꯤ ꯂꯣꯏꯁꯤꯟꯕ ꯅꯨꯃꯤꯠꯇ ꯃꯅꯤꯄꯨꯔꯅ ꯁꯨꯞꯅꯇꯒꯤ ꯒꯣꯜꯗ ꯃꯦꯗꯜ 22, ꯁꯤꯜꯚꯔ 21 ꯑꯃꯗꯤ ꯕ꯭ꯔꯣꯟꯖ 26 ꯂꯧꯗꯨꯅ ꯄꯨꯟꯅ ꯂꯧꯕ ꯉꯝꯈꯤ꯫ ꯑꯗꯨꯒ ꯇꯔꯦꯠꯁꯨꯕ ꯄꯣꯖꯤꯁꯟ꯫ ꯃꯃꯥꯡꯒꯤ ꯅꯦꯁꯅꯦꯜ ꯒꯦꯝꯁꯁꯤꯡꯗ ꯇꯤꯝ ꯆꯦꯝꯄꯤꯌꯟ ꯑꯣꯏꯈꯤꯕ ꯃꯅꯤꯄꯨꯔꯅ ꯍꯟꯗꯛꯀꯤ 35ꯁꯨꯕ ꯅꯦꯁꯅꯦꯜ ꯒꯦꯝ ꯑꯁꯤꯗ ꯁꯨꯞꯅꯇꯒꯤ ꯃꯦꯗꯜ 69 ꯂꯧꯗꯨꯅ ꯇꯔꯦꯠꯁꯨꯕ ꯄꯣꯖꯤꯁꯟꯗ ꯂꯩꯍꯧꯔꯤꯕꯁꯤꯒꯤ ꯃꯔꯝꯁꯤ ꯀꯔꯤ ꯑꯣꯏꯒꯗꯧꯔꯤꯕꯅꯣ? ꯃꯅꯤꯄꯨꯔꯁꯤ ꯍꯧꯖꯤꯛꯁꯨ ꯑꯗꯨꯃꯛ ꯁ꯭ꯄꯣꯔꯠꯁꯀꯤ ꯄꯥꯋꯔ ꯍꯥꯎꯁ ꯍꯥꯏꯅ ꯀꯧꯒꯗꯧꯔꯤꯕ꯭ꯔꯥ ꯍꯥꯏꯕꯁꯤꯒꯤ ꯃꯇꯥꯡꯗ ꯃꯅꯤꯄꯨꯔꯒꯤ ꯁ꯭ꯄꯣꯔꯠꯁ ꯐ꯭ꯔꯦꯇꯔꯅꯤꯇꯤꯒꯤ ꯁꯥꯟꯅꯔꯣꯏꯁꯤꯡ, ꯀꯣꯆꯁꯤꯡ, ꯑꯣꯐꯤꯁꯤꯌꯦꯜꯁꯤꯡ ꯑꯃꯗꯤ ꯃꯤꯆꯝ ꯄ꯭ꯔꯖꯥꯁꯤꯡꯅ ꯀꯔꯤ ꯈꯟꯅꯔꯤꯕꯒꯦ ꯍꯥꯏꯕꯁꯤ ꯈꯨꯃꯟ ꯂꯝꯄꯥꯛ ꯁ꯭ꯄꯣꯔꯠꯁ ꯀꯣꯝꯄ꯭ꯂꯦꯛꯁ ꯃꯅꯨꯡꯗ ꯆꯪꯂꯒ ꯃꯐꯝ ꯑꯁꯤꯗ ꯑꯌꯨꯛꯀꯤ ꯃꯇꯝꯗ ꯄ꯭ꯔꯦꯛꯇꯤꯁ ꯇꯧꯔꯤꯕ, ꯁꯥꯟꯅꯔꯤꯕ ꯁꯥꯟꯅꯔꯣꯏꯁꯤꯡ, ꯑꯣꯖꯥꯁꯤꯡ ꯑꯃꯗꯤ ꯄꯕ꯭ꯂꯤꯛꯁꯤꯡꯗ ꯋꯥꯔꯤ ꯁꯥꯗꯨꯅ ꯈꯪꯗꯣꯛꯃꯤꯟꯅꯁꯤ꯫ ꯈꯨꯃꯟ ꯂꯝꯄꯥꯛ ꯁ꯭ꯄꯣꯔꯠꯁ ꯀꯝꯄ꯭ꯂꯦꯛꯁꯀꯤ ꯏꯟꯗꯣꯔ ꯁ꯭ꯇꯦꯗꯤꯌꯝꯅꯤ꯫ ꯏꯟꯗꯣꯔ ꯁ꯭ꯇꯦꯗꯤꯌꯝꯒꯤ ꯃꯃꯥꯡꯁꯤꯗ ꯑꯩꯈꯣꯏꯒꯤ ꯁꯥꯟꯅꯔꯣꯏ ꯃꯌꯥꯝ ꯑꯌꯨꯛꯀꯤ ꯃꯇꯝꯅꯤ, ꯑꯩꯈꯣꯏꯒꯤ ꯁꯥꯟꯅꯔꯣꯏ ꯉꯥꯛꯇꯅꯤ ꯍꯧꯖꯤꯛ ꯁꯥꯟꯅꯕ, ꯑꯌꯨꯛꯀꯤ ꯃꯇꯝꯗ ꯄ꯭ꯔꯦꯛꯇꯤꯁ ꯇꯧꯕ, ꯋꯥꯔꯝ ꯑꯞ ꯇꯧꯕ ꯊꯣꯛꯂꯛꯄ ꯉꯥꯛꯇꯅꯤ꯫ ꯑꯗꯣ ꯃꯣꯏꯗꯁꯨ ꯍꯥꯏꯐꯦꯠ ꯍꯪꯉꯒꯦ꯫ ꯑꯩꯈꯣꯏ ꯍꯟꯗꯛꯀꯤ ꯅꯦꯁꯅꯦꯜ ꯒꯦꯝꯁꯁꯤꯗ, 35ꯁꯨꯕ ꯅꯦꯁꯅꯦꯜ ꯒꯦꯝꯁ, ꯀꯦꯔꯂꯥ ꯅꯦꯁꯅꯦꯜ ꯒꯦꯝꯁꯇ ꯃꯅꯤꯄꯨꯔꯅ ꯄꯣꯖꯤꯁꯟ 7 ꯄꯣꯖꯤꯁꯟꯗ ꯂꯩꯍꯧꯔꯤꯕ, ꯃꯦꯗꯜ ꯃꯁꯤꯡ ꯌꯥꯝꯅ ꯐꯪꯕ ꯉꯝꯗ꯭ꯔꯤꯕꯒꯤ ꯃꯔꯝꯁꯦ ꯀꯩꯅꯣ? ꯁ꯭ꯄꯣꯔꯠꯁ ꯄꯥꯋꯔ ꯍꯥꯎꯁꯅꯤ ꯍꯥꯏꯅ ꯈꯪꯅꯔꯤꯕ ꯃꯅꯤꯄꯨꯔꯁꯦ ꯀꯩꯗꯧꯔꯒꯦ ꯍꯥꯏꯁꯤꯅꯤ? ꯃꯅꯤꯄꯨꯔꯅ ꯃꯦꯗꯜ ꯌꯥꯝ ꯐꯪꯗ꯭ꯔꯤꯁꯦ ꯀꯔꯤꯅ ꯃꯔꯝ ꯑꯣꯏꯔꯝꯗꯧ ꯃꯥꯜꯂꯤ? ꯑꯩ ꯃꯅꯤꯄꯨꯔꯗ ꯂꯩꯕ ꯄ꯭ꯂꯦꯌꯔ ꯑꯐꯥꯎꯕꯈꯩꯁꯦ ꯊꯕꯛ ꯄꯤꯗ꯭ꯔꯕꯅꯤꯅ ꯑꯁꯣꯝ ꯏꯟꯗꯤꯌꯥ ꯃꯄꯥꯟꯗ ꯊꯕꯛ ꯄꯤꯕꯗ ꯆꯠꯈꯤꯕ ꯑꯐꯥꯎꯕ ꯃꯌꯥꯝꯁꯦ꯫ ꯃꯌꯥꯝꯁꯦ ꯑꯩꯈꯣꯏ ꯁꯔꯚꯤꯁꯦꯁꯇ ꯅꯠꯇ꯭ꯔꯒ ꯑꯇꯣꯞꯄ ꯁ꯭ꯇꯦꯠꯁꯤꯡꯗ ꯆꯠꯈꯤꯕ, ꯍꯟꯗꯛ ꯇꯦꯂꯪꯒꯥꯅꯥꯗꯒꯤ ꯔꯦꯄ꯭ꯔꯖꯦꯟ ꯇꯧꯈꯤꯕ, ꯑꯗꯨꯒ ꯑꯇꯣꯞꯄ ꯁ꯭ꯇꯦꯠ, ꯃꯙ꯭ꯌ ꯄ꯭ꯔꯗꯦꯁꯇꯒꯤ ꯔꯦꯄ꯭ꯔꯖꯦꯟ ꯇꯧꯈꯤꯕ, ꯗꯦꯜꯂꯤꯗꯒꯤ ꯔꯦꯄ꯭ꯔꯖꯦꯟ ꯇꯧꯈꯤꯕ ꯁꯥꯟꯅꯔꯣꯏ ꯃꯌꯥꯝ ꯌꯥꯎꯈ꯭ꯔꯦ꯫ ꯑꯗꯨ ꯑꯇꯣꯞꯄ ꯔꯤꯖꯟ ꯀꯔꯤ ꯀꯔꯤ ꯃꯥꯜꯂꯤ ꯍꯟꯗꯛꯀꯤ ꯑꯩꯈꯣꯏ ꯃꯅꯤꯄꯨꯔꯅ ꯃꯦꯗꯜ ꯌꯥꯝ ꯐꯪ ꯉꯝꯗ꯭ꯔꯤ? ꯑꯇꯣꯞꯄ ꯏꯚꯦꯟ ꯈꯔ ꯀꯛꯊꯠꯄ, ꯁꯤꯗꯁꯨ ꯒꯣꯜ ꯂꯧꯕꯒꯤ ꯆꯥꯟꯁ ꯈꯔ ꯑꯩꯈꯣꯏ ꯃꯥꯡꯖꯕ ꯍꯥꯏꯇꯥꯔꯦ꯫ ꯃꯔꯨꯑꯣꯏꯅ ꯁꯦꯄꯥꯛ ꯇꯥꯀ꯭ꯔꯣ꯫ ꯁꯦꯄꯥꯛ ꯇꯥꯀ꯭ꯔꯣꯗꯣ ꯒꯣꯜ ꯀꯌꯥꯃꯨꯛꯇꯤ ꯐꯪꯉꯝꯕ ꯌꯥꯏ ꯑꯩꯈꯣꯏꯅ ꯃꯅꯤꯄꯨꯔꯅ ꯔꯦꯄ꯭ꯔꯖꯦꯟ ꯇꯧꯔꯝꯕ? ꯁꯦꯄꯥꯛ ꯇꯥꯀ꯭ꯔꯣꯗ ꯃꯔꯤꯁꯦ ꯑꯗꯨꯝ ꯀꯝꯄꯜꯁꯔꯤꯗꯤ ꯑꯣꯏꯕꯅꯦ꯫ ꯑꯗꯣ ꯍꯟꯗꯛꯇꯤ ꯀꯛꯊꯠꯂꯦ꯫ ꯏꯚꯦꯟ ꯈꯔ ꯀꯛꯊꯠꯈꯤꯕ, ꯃꯔꯨꯑꯣꯏꯅ ꯁꯦꯄꯥꯛ ꯇꯥꯀ꯭ꯔꯣꯒꯤ ꯏꯚꯦꯟ ꯀꯛꯊꯠꯈꯤꯕꯁꯤꯅ ꯃꯔꯝ ꯑꯣꯏꯗꯨꯅ ꯒꯣꯜ ꯃꯔꯤꯃꯨꯛ ꯂꯧꯕ ꯌꯥꯕ ꯅꯠꯇ꯭ꯔꯒ ꯃꯦꯗꯜ ꯃꯔꯤ ꯂꯧꯕ ꯌꯥꯕ ꯑꯩꯈꯣꯏꯒꯤ ꯏꯚꯦꯟ ꯃꯔꯤ ꯃꯥꯡꯈ꯭ꯔꯦ꯫ ꯑꯇꯣꯞꯄꯗꯤ ꯀꯔꯤ ꯔꯤꯖꯟ ꯃꯥꯜꯂꯤ? ꯃꯅꯤꯄꯨꯔꯒꯤ ꯁꯥꯟꯅꯔꯣꯏꯁꯤꯡꯁꯦ ꯍꯟꯗꯛ ꯐꯤꯠ ꯑꯣꯏꯕ ꯋꯥꯠꯂꯦꯅ ꯈꯟꯕ꯭ꯔꯥ ꯀꯔꯤ? ꯍꯟꯗꯛꯇꯤ ꯈꯔ ꯐꯤꯠ ꯑꯣꯏꯕ ꯋꯥꯠꯂꯦ꯫ ꯃꯁꯤ ꯇ꯭ꯔꯦꯅꯤꯡ ꯋꯥꯠꯄꯅꯔ ꯅꯠꯇ꯭ꯔꯒ ꯄ꯭ꯂꯦꯌꯔꯁꯤꯡꯁꯦ ꯑꯇꯣꯞꯄ ꯁ꯭ꯇꯦꯠꯇ ꯆꯠꯈꯤꯕꯁꯤꯅꯁꯨ ꯑꯌꯥꯝꯕ ꯑꯣꯏꯕꯅꯦ꯫ ꯍꯥꯏꯗꯤ ꯃꯅꯤꯄꯨꯔ ꯒꯣꯔꯃꯦꯟꯅ ꯃꯇꯤꯛ ꯆꯥꯕ ꯃꯣꯏꯒꯤ ꯄ꯭ꯂꯦꯌꯔꯁꯤꯡ ꯑꯐꯕꯁꯤꯡꯁꯦ ꯃꯣꯏ ꯃꯥ ꯃꯥ ꯆꯥꯅꯕ ꯊꯕꯛꯅꯤ ꯈꯪꯗꯦ, ꯑꯃꯅꯤ ꯈꯪꯗꯦ ꯄꯤꯕꯤꯔꯒ ꯃꯅꯤꯄꯨꯔꯗ ꯁꯨꯝ ꯌꯣꯛꯈꯠꯄꯤꯔ ꯂꯩꯔꯒꯗꯤ ꯃꯅꯤꯄꯨꯔꯁꯦ, ꯃꯅꯤꯄꯨꯔ ꯁ꯭ꯄꯣꯔꯠꯁꯀꯤ ꯄꯥꯋꯔ ꯍꯥꯎꯁꯅꯦ ꯍꯥꯏꯁꯦ ꯀꯝꯄꯜꯁꯔꯤ ꯑꯣꯏꯔꯛꯀꯅꯤ ꯍꯥꯏꯅ ꯊꯥꯖꯩ꯫ ꯃꯅꯤꯄꯨꯔꯁꯤ ꯄꯥꯋꯔ ꯍꯥꯎꯁꯅꯦ ꯍꯥꯏꯔꯤꯁꯦ ꯀꯟꯕ ꯉꯝꯅꯤ, ꯑꯩꯈꯣꯏꯅ ꯁꯥꯟꯅꯔꯣꯏꯁꯤꯡꯁꯤ ꯍꯦꯟꯅ ꯌꯣꯛꯈꯠꯄꯤꯕ ꯇꯥꯔꯒꯗꯤ꯫ ꯀꯔꯤ ꯔꯤꯖꯟ ꯃꯥꯜꯂꯤ ꯍꯟꯗꯛ ꯃꯅꯤꯄꯨꯔꯅ ꯃꯦꯗꯜ ꯌꯥꯝ ꯐꯪꯗ꯭ꯔꯤꯁꯦ? ꯁꯥꯔ, ꯄ꯭ꯂꯦꯌꯔꯁꯦ ꯑꯐꯕ ꯄꯨꯒꯗꯕꯗꯣ ꯁꯨꯝ ꯐꯠꯇꯕꯁꯤꯡ ꯀꯩꯅꯣ ꯄꯨꯕ꯫ ꯑꯐꯕ ꯄꯨꯒꯗꯕꯗ ꯐꯠꯇꯕ ꯄꯨꯈꯤꯕꯁꯨ ꯃꯥꯜꯂꯤ, ꯑꯣꯏꯔꯝꯗꯕꯁꯨ ꯌꯥꯏ, ꯖꯁ ꯃꯥꯟꯕ ꯈꯛꯇꯅꯤ꯫ ꯑꯁꯦꯡꯕꯒꯤꯔ ꯁꯦꯡꯗꯕꯒꯤꯔ ꯍꯥꯏꯕꯗꯨꯗꯤ ꯑꯩꯈꯣꯏꯒꯤ ꯇꯁꯦꯡꯅ ꯑꯩꯈꯣꯏꯒꯤ ꯗꯤꯄꯥꯔꯠꯃꯦꯟꯅ ꯏꯟꯚꯦꯁꯇꯤꯒꯦꯠ ꯇꯧꯔ ꯃꯇꯨꯡꯗ, ꯏꯟꯀ꯭ꯋꯥꯏꯔꯤ ꯇꯧꯔ ꯃꯇꯨꯡꯗ ꯈꯪꯒꯗꯕꯅꯤ꯫ ꯑꯗꯨꯕꯨ ꯍꯧꯖꯤꯛ ꯐꯥꯎꯒꯤ ꯑꯣꯏꯔꯤꯕ ꯁ꯭ꯇꯦꯇꯁꯇ ꯑꯩꯈꯣꯏꯒꯤ ꯏꯚꯦꯟꯠ ꯈꯔ ꯂꯧꯊꯣꯛꯈꯤꯕ, ꯑꯐꯕ ꯁꯥꯟꯅꯔꯣꯏꯁꯤꯡ ꯑꯇꯣꯞꯄ ꯁ꯭ꯇꯦꯠꯇ ꯆꯠꯈꯤꯕ, ꯅꯠꯇ꯭ꯔꯒ ꯑꯩꯈꯣꯏꯒꯤ ꯁꯥꯟꯅꯔꯣꯏꯁꯤꯡꯗ ꯌꯣꯛꯈꯠꯄꯤꯕ ꯈꯤꯇꯪ ꯋꯥꯠꯄ ꯑꯁꯤꯅ ꯃꯔꯝ ꯑꯣꯏꯗꯨꯅ, ꯑꯗꯨꯒ probably last by no means the least ꯑꯩꯈꯣꯏꯒꯤ ꯌꯥꯝꯅ ꯐꯕ ꯁꯥꯟꯅꯔꯣꯏꯅ ꯊꯝꯍꯧꯔꯒ ꯈꯤꯇꯪ ꯐꯕ ꯋꯥꯠꯄ ꯁꯥꯟꯅꯔꯣꯏ ꯊꯥꯈꯤꯕꯅꯁꯨ ꯍꯟꯗꯛꯀꯤ ꯃꯦꯗꯜ ꯇꯦꯂꯤꯁꯤꯗ ꯃꯁꯤꯡ ꯍꯟꯊꯔꯛꯄꯒꯤ ꯃꯔꯝ ꯑꯣꯏꯔꯝꯕ ꯌꯥꯏ ꯍꯥꯏꯗꯨꯅ ꯑꯩꯈꯣꯏꯒꯤ ꯁ꯭ꯄꯣꯔꯠꯁꯀꯤ ꯄ꯭ꯂꯦꯌꯔꯁ ꯃꯌꯥꯝꯁꯤꯅ ꯐꯣꯡꯗꯣꯛꯅꯔꯛꯂꯤ꯫ ꯍꯟꯗꯛꯀꯤ ꯔꯦꯁꯂꯤꯡꯒꯤ ꯏꯚꯦꯟꯠꯁꯇꯁꯨ ꯑꯩꯈꯣꯏꯒꯤ ꯃꯦꯗꯜ ꯃꯁꯤꯡꯁꯤ ꯌꯥꯝꯅ ꯐꯪꯕ ꯉꯝꯈꯤꯗꯦ꯫ ꯃꯁꯤ ꯍꯥꯏꯗꯤ ꯃꯁꯤꯡ ꯌꯥꯝꯗ꯭ꯔꯤꯕ ꯃꯔꯝꯁꯤ ꯀꯔꯤꯅꯦ ꯈꯜꯂꯤ? ꯄ꯭ꯔꯦꯛꯇꯤꯁ ꯈꯔ ꯋꯥꯠꯄ, ꯑꯗꯒꯤ ꯗꯥꯏꯠꯇ ꯀꯔꯤꯗ, ꯑꯗꯒꯤ ꯑꯗꯨꯝꯕ ꯈꯔ ꯋꯥꯠꯂꯛꯄꯗꯒꯤ, ꯑꯗꯩ ꯃꯤ ꯏꯚꯦꯟꯠꯗꯗꯤ ꯃꯦꯗꯜ ꯂꯧꯕ ꯃꯇꯝꯗ ꯏꯟꯁꯦꯟꯇꯤꯚ ꯑꯦꯋꯥꯔꯗ ꯑꯣꯏꯔꯣ ꯀꯔꯤ ꯑꯣꯏꯔꯣ ꯆꯥꯎꯅ ꯆꯥꯎꯅ ꯄꯤꯔꯤ꯫ ꯑꯩꯈꯣꯏ ꯁꯤꯗꯤ ꯆꯍꯤ 3-4 ꯅꯝꯁꯤꯜꯂꯒ ꯊꯝꯕꯤꯕ ꯈꯣꯠꯄ ꯑꯗꯨꯝꯕ ꯃꯌꯥꯝ ꯂꯩꯕꯗꯒꯤ ꯑꯗꯨꯝꯕ ꯑꯣꯏꯅꯦꯅ ꯈꯟꯖꯩ꯫ ꯄꯥꯋꯔ ꯍꯥꯎꯁꯅꯦ ꯍꯥꯏꯅꯔꯤꯕ ꯁ꯭ꯇꯦꯠꯅꯤ, ꯑꯗꯣ ꯍꯟꯗꯛꯁꯦ ꯄꯥꯋꯔ ꯎꯠꯊꯣꯛꯄ ꯉꯝꯗ꯭ꯔꯤꯁꯦ ꯀꯔꯤꯅ ꯃꯔꯝ ꯃꯥꯜꯂꯤ, ꯇꯥꯃꯣ? Not, I don't see it from that angle. ꯑꯗꯣꯝꯒꯤ ꯑꯦꯡꯒꯜꯗꯒꯤ ꯌꯦꯡꯗꯦ ꯑꯩꯗꯤ꯫ It's very good that ꯑꯩꯈꯣꯏ ꯇꯦꯂꯤ ꯍꯧꯖꯤꯛꯀꯤ ꯑꯥꯎꯠꯁꯥꯏꯠ ꯑꯗꯔ ꯁ꯭ꯇꯦꯠꯁꯇ ꯑꯣꯔ ꯁꯔꯚꯤꯁꯦꯁ ꯁꯥꯟꯅꯔꯤꯁꯦ, ꯑꯗꯨꯗ ꯂꯧꯔꯛꯏꯕ ꯒꯣꯜꯁꯦ ꯃꯁꯤꯡ ꯑꯗꯨꯛꯀꯤ ꯌꯥꯝꯃꯦꯕ꯫ I think it's almost 23. 23 ꯑꯗꯨ you plus add to the 22 golds, and then it makes to 40, something 43, 45, and so it stands second. It stood second. ꯑꯗꯨ ꯁꯦꯀꯦꯟ ꯑꯣꯏꯔꯕꯅꯤꯅ I don't think that ꯑꯗꯨꯅ ꯑꯇꯣꯞꯄ ꯃꯌꯥꯝꯗ ꯂꯣꯏꯅ ꯁꯟꯗꯣꯛꯈꯤꯕꯁꯦ, I am quite happy. ꯃꯅꯤꯄꯨꯔꯗꯒꯤ ꯁꯥꯟꯅꯔꯣꯏ, ꯃꯅꯤꯄꯨꯔꯕꯨ ꯔꯦꯄ꯭ꯔꯖꯦꯟ ꯇꯧꯗꯨꯅ ꯁꯥꯟꯅꯗ꯭ꯔꯒꯁꯨ ꯑꯇꯣꯞꯄ ꯁ꯭ꯇꯦꯠꯁꯤꯡ ꯅꯠꯇ꯭ꯔꯒ ꯁꯔꯚꯤꯁꯦꯁ ꯔꯦꯄ꯭ꯔꯖꯦꯟ ꯇꯧꯔꯒ ꯁꯥꯟꯅꯈꯤꯕ ꯃꯅꯤꯄꯨꯔꯤ ꯃꯆꯥ ꯃꯌꯥꯝ ꯌꯥꯎꯕꯅꯤꯅ, ꯃꯗꯨꯗꯒꯤ ꯐꯪꯉꯛꯏꯕ ꯃꯦꯗꯜ ꯃꯌꯥꯝꯁꯦ ꯄꯨꯟꯁꯤꯟꯕ ꯇꯥꯔꯒꯗꯤ ꯃꯅꯤꯄꯨꯔꯒꯤ ꯃꯦꯗꯜꯁꯦ still higher than any other states ꯍꯥꯏꯕ ꯇꯥꯃꯣꯒꯤ ꯌꯥꯝ ꯐꯖꯕ ꯃꯣꯠꯅꯤ꯫ ꯑꯗꯨꯕꯨ ꯁ꯭ꯇꯦꯠꯀꯤ ꯑꯣꯏꯅ ꯌꯦꯡꯉꯨ ꯇꯥꯔꯒꯗꯤ ꯃꯅꯤꯄꯨꯔꯗꯒꯤ ꯒꯣꯜ ꯃꯁꯤꯡ ꯐꯪꯕ ꯉꯝꯗꯕꯁꯦ 7 ꯄꯣꯖꯤꯁꯟꯗ ꯌꯥꯝꯅ ꯇꯞꯅ ꯋꯥꯅ ꯌꯧꯔꯒ ꯑꯁꯤꯗꯒꯤ ꯂꯥꯡꯈꯠꯄ ꯉꯝꯗꯅ ꯂꯩꯍꯧꯕꯁꯦ ꯃꯅꯤꯄꯨꯔ ꯃꯤꯌꯥꯝꯅ ꯊꯣꯏꯗꯣꯛꯅ ꯄꯦꯟꯅꯗꯦ꯫ ꯑꯇꯣꯞꯄ ꯁ꯭ꯇꯦꯠꯇꯒꯤ ꯔꯦꯄ꯭ꯔꯖꯦꯟ ꯇꯧꯕꯕꯨꯗꯤ ꯌꯥꯝ ꯂꯩ, ꯑꯗꯨ ꯑꯣꯏꯔꯒꯁꯨ ꯍꯟꯗꯛ ꯏꯀꯥ ꯀꯥꯕ ꯉꯝꯗ꯭ꯔꯤꯁꯦ ꯁꯦꯀꯦꯟ ꯄꯣꯖꯤꯁꯟꯗ ꯑꯗꯨꯝ ꯂꯩꯈꯤꯕ ꯅꯠꯇ꯭ꯔꯒ ꯃꯇꯝ ꯑꯃꯗ ꯑꯩꯈꯣꯏꯒꯤ ꯇꯤꯝ ꯆꯦꯝꯄꯤꯌꯟ ꯑꯣꯏꯈꯤꯕ ꯅꯦꯁꯅꯦꯜ ꯒꯦꯝꯁꯇ ꯑꯩꯈꯣꯏ ꯃꯅꯤꯄꯨꯔꯁꯦ ꯍꯟꯗꯛꯁꯦ ꯀꯩꯗꯧꯔꯒꯦ? ꯃꯁꯤ ꯑꯩꯅ ꯁꯨꯝ ꯈꯟꯖꯕꯗꯀꯣ, ꯑꯩꯈꯣꯏꯒꯤ ꯁꯦ ꯃꯅꯤꯄꯨꯔ ꯒꯣꯔꯃꯦꯟꯅ ꯑꯩꯈꯣꯏꯒꯤ ꯁꯥꯟꯅꯔꯣꯏꯁꯤꯡꯁꯦ ꯃꯁꯤ ꯌꯥꯝ ꯀꯟꯅ ꯁꯦꯝꯒꯠꯍꯟꯅꯤꯡꯉꯤ꯫ ꯃꯔꯨꯑꯣꯏꯅ ꯍꯧꯖꯤꯛ ꯍꯧꯖꯤꯛ ꯈꯨꯃꯟ ꯂꯝꯄꯥꯛꯁꯤꯗ ꯅꯦꯁꯅꯦꯜ ꯑꯦꯀꯥꯗꯃꯤ ꯑꯃ ꯂꯩꯔꯦ꯫ ꯃꯁꯤꯗ ꯁꯥꯇ꯭ꯔ ꯃꯌꯥꯝꯁꯦ ꯌꯥꯝ ꯀꯟꯅ ꯍꯣꯠꯅꯔꯤ꯫ ꯃꯁꯤꯒꯨꯝꯕ ꯁ꯭ꯀꯨꯜꯁꯤ ꯗꯤꯁꯇ꯭ꯔꯤꯛ ꯈꯨꯗꯤꯡꯃꯛꯇ ꯍꯥꯡꯗꯣꯛꯑꯒ ꯑꯩꯈꯣꯏꯒꯤ ꯁꯥꯇ꯭ꯔꯁꯤꯡꯁꯦ ꯒ꯭ꯔꯥꯁꯔꯨꯠ ꯂꯦꯚꯦꯜꯗꯒꯤ ꯁꯦꯝꯒꯠꯂꯒꯗꯤ ꯑꯩꯈꯣꯏ ꯃꯁꯤ ꯄ꯭ꯔꯖꯥꯒꯤ ꯅꯤꯡꯕ ꯊꯨꯡꯒꯅꯤ ꯍꯥꯏꯁꯤ꯫ ꯀꯦꯔꯂꯥ ꯅꯦꯁꯅꯦꯜ ꯒꯦꯝꯁ 2015ꯗ ꯃꯅꯤꯄꯨꯔꯅ ꯃꯦꯗꯜ 69 ꯈꯛꯇ ꯂꯧꯗꯨꯅ ꯇꯔꯦꯠꯁꯨꯕ ꯄꯣꯖꯤꯁꯟꯗ ꯂꯩꯕ ꯇꯥꯔꯒꯁꯨ, ꯃꯅꯤꯄꯨꯔꯤ ꯃꯆꯥ ꯀꯌꯥ ꯑꯃꯅ ꯁꯔꯚꯤꯁꯦꯁ ꯑꯃꯗꯤ ꯑꯇꯣꯞꯄ ꯁ꯭ꯇꯦꯠꯁꯤꯡꯕꯨ ꯔꯤꯄ꯭ꯔꯖꯦꯟ ꯇꯧꯗꯨꯅ ꯁꯥꯟꯅꯕ ꯃꯇꯝꯗ ꯒꯣꯜ ꯃꯦꯗꯜ ꯑꯃꯗꯤ ꯑꯇꯩ ꯃꯦꯗꯜ ꯀꯌꯥ ꯑꯃ ꯂꯧꯔꯤ꯫ ꯍꯥꯏꯔꯤꯕ ꯃꯦꯗꯜꯁꯤꯡ ꯑꯁꯤ ꯄꯨꯟꯁꯤꯟꯕ ꯇꯥꯔꯒꯗꯤ ꯃꯅꯤꯄꯨꯔꯅ ꯍꯧꯖꯤꯛꯁꯨ ꯀ꯭ꯂꯤꯌꯔ ꯀꯠ ꯋꯤꯅꯔ ꯑꯃ ꯍꯥꯏꯕꯗꯤ ꯑꯗꯨꯃꯛ ꯑꯣꯏꯔꯤ꯫ ꯑꯗꯨꯒ ꯍꯥꯏꯔꯤꯕ ꯁꯥꯟꯅꯔꯣꯏꯁꯤꯡ ꯑꯁꯤꯅ ꯁꯔꯚꯤꯁꯦꯁ ꯅꯠꯇ꯭ꯔꯒ ꯑꯇꯣꯞꯄ ꯁ꯭ꯇꯦꯠꯁꯤꯡꯗ ꯁꯥꯟꯅꯈꯤꯕ ꯑꯁꯤꯅ ꯃꯅꯤꯄꯨꯔꯒꯤ ꯍꯧꯔꯛꯂꯤꯕ ꯑꯅꯧꯕ ꯁꯥꯟꯅꯔꯣꯏꯁꯤꯡꯗ ꯅꯦꯁꯅꯦꯜ ꯒꯦꯝꯁ ꯑꯁꯤꯗ ꯔꯤꯄ꯭ꯔꯖꯦꯟ ꯇꯧꯗꯨꯅ ꯁꯥꯟꯅꯕꯒꯤ ꯇꯥꯟꯖꯥ ꯑꯃꯁꯨ ꯑꯗꯨꯃꯛ ꯄꯤꯔꯤ꯫ ꯑꯣꯖꯥꯒꯤ ꯀꯔꯤ ꯃꯣꯠ ꯂꯩꯕꯤꯒꯦ? ꯅꯦꯁꯅꯦꯜ ꯒꯦꯝꯁꯇ ꯃꯅꯤꯄꯨꯔꯁꯦ 7 ꯁꯨꯕ ꯄꯣꯖꯤꯁꯟꯗ ꯂꯩꯍꯧꯔꯦ꯫ ꯊꯃꯣꯏꯗ ꯈꯔꯗꯤ ꯅꯨꯡꯉꯥꯏꯇꯕ ꯄꯣꯛꯆꯩ꯫ ꯃꯁꯤ ꯑꯩꯈꯣꯏꯅ ꯃꯃꯥꯡꯉꯩꯗ ꯐꯔꯝꯃꯒ ꯍꯟꯊꯔꯛꯄ ꯍꯥꯏꯕꯁꯦ ꯑꯩꯈꯣꯏꯒꯤꯗꯤ ꯂꯥꯏꯕꯛ ꯊꯤꯕꯅꯦꯕ꯫ ꯍꯦꯟꯅ ꯐꯕ ꯑꯣꯏꯍꯟꯖꯅꯤꯡꯉꯦ ꯑꯩꯒꯤ ꯃꯣꯠꯇꯗꯤ꯫ ꯍꯧꯖꯤꯛꯁꯨ ꯑꯗꯨꯝ ꯄꯥꯋꯔ ꯍꯥꯎꯁ ꯑꯣꯏꯔꯤꯅ ꯂꯧꯕꯤꯒꯗ꯭ꯔꯥ? ꯂꯧꯖꯔꯤ, ꯍꯧꯖꯤꯛ ꯐꯥꯎꯕ ꯂꯧꯖꯔꯤ꯫ ꯇꯔꯦꯠꯁꯨꯕ ꯄꯣꯖꯤꯁꯟꯗ ꯂꯩꯍꯧꯕ ꯇꯥꯔꯒꯁꯨ ꯃꯅꯤꯄꯨꯔꯗ ꯍꯧꯖꯤꯛꯁꯨ ꯄꯣꯇꯦꯟꯁꯤꯌꯦꯜ ꯑꯗꯨꯃꯛ ꯂꯩꯔꯤ꯫ ꯃꯔꯝ ꯑꯗꯨꯅ ꯍꯧꯖꯤꯛꯁꯨ ꯑꯗꯨꯃꯛ ꯑꯩꯈꯣꯏꯒꯤ ꯏꯟꯗꯤꯌꯥꯒꯤ ꯑꯣꯏꯅ ꯁ꯭ꯄꯣꯔꯠꯁꯀꯤ ꯀꯦꯄꯤꯇꯦꯜ ꯅꯠꯇ꯭ꯔꯒ ꯄꯥꯋꯔ ꯍꯥꯎꯁꯅꯤ ꯍꯥꯏꯅ ꯂꯧꯕꯗ ꯍꯥꯏꯃꯟꯕ ꯊꯣꯛꯂꯣꯏ ꯍꯥꯏꯕ ꯑꯩꯈꯣꯏꯒꯤ ꯑꯣꯖꯥꯒꯤ ꯅꯠꯇ꯭ꯔꯒ ꯃꯅꯤꯄꯨꯔ ꯃꯤꯌꯥꯝꯒꯤ ꯃꯣꯠ꯫ ꯃꯅꯤꯄꯨꯔꯁꯦ ꯏꯟꯗꯤꯌꯥꯒꯤ ꯁ꯭ꯄꯣꯔꯠꯁꯀꯤ ꯀꯦꯄꯤꯇꯦꯜ ꯅꯠꯇ꯭ꯔꯒ ꯁ꯭ꯄꯣꯔꯠꯁꯀꯤ ꯄꯥꯋꯔ ꯍꯥꯎꯁꯅꯤ ꯍꯥꯏꯅꯔꯤꯅꯤ꯫ ꯄꯥꯋꯔ ꯍꯥꯎꯁꯁꯦ ꯀꯩꯗꯧꯔꯒꯦ? ꯍꯟꯗꯛ ꯇꯔꯦꯠꯁꯨꯕ ꯄꯣꯖꯤꯁꯟꯗ ꯂꯩꯍꯧꯔꯤꯁꯦ ꯀꯔꯤ ꯃꯣꯠ ꯈꯟꯕꯤ? ꯃꯁꯤ ꯑꯩꯈꯣꯏꯒꯤ ꯁꯤꯗꯩꯁꯤꯗ ꯑꯩꯈꯣꯏꯒꯤ ꯁ꯭ꯄꯣꯔꯠ ꯗꯤꯄꯥꯔꯠꯃꯦꯟꯒꯤ ꯀꯔꯤꯒꯤ, ꯑꯗꯒꯤ ꯑꯩꯈꯣꯏꯒꯤ ꯃꯀꯣꯛ ꯊꯣꯡꯕ ꯂꯩꯔꯤꯕ ꯑꯩꯈꯣꯏꯒꯤ ꯃꯄꯤ ꯃꯄꯥ ꯑꯣꯏꯔꯤꯕ ꯑꯩꯈꯣꯏꯒꯤ ꯃꯌꯥꯝꯁꯤꯒꯤ ꯑꯁꯣꯏꯕ ꯑꯩꯈꯣꯏꯅꯁꯨ ꯈꯔ ꯑꯗꯨꯝ ꯂꯩ ꯍꯥꯏꯕ ꯇꯥꯔꯦ꯫ ꯑꯗꯒꯤ ꯑꯉꯥꯡꯁꯤꯡꯁꯦ ꯇꯁꯦꯡꯅ ꯃꯃꯥꯡꯗꯁꯨ ꯑꯗꯨꯝ ꯃꯌꯥꯝꯁꯨ ꯑꯗꯨꯝ ꯈꯪꯕꯤꯔꯝꯒꯅꯤ, ꯃꯃꯥꯡꯗꯁꯨ ꯁꯤꯂꯦꯛꯁꯟ ꯇꯁꯦꯡꯅ ꯑꯩꯈꯣꯏ ꯁꯤꯗꯩꯁꯤꯗ ꯁꯤꯂꯦꯛꯁꯟ ꯇꯁꯦꯡꯅ ꯐꯪꯒꯗꯕ ꯑꯉꯥꯡꯁꯦ ꯃꯁꯤ ꯁꯤꯂꯦꯛꯁꯟ ꯇꯧꯕꯤꯗꯗꯅ ꯑꯇꯣꯞꯄ ꯃꯣꯏꯒꯤ ꯈꯪꯅ ꯆꯥꯟꯅꯕ ꯁꯪꯒ ꯄꯪꯒꯗ ꯄꯨꯕꯤꯈ꯭ꯔꯒ, ꯑꯗꯩꯗꯤ ꯑꯉꯥꯡꯁꯤꯅ ꯁꯥꯎꯔꯀꯥꯟꯗ ꯃꯃꯥꯡꯒꯤꯗ ꯅꯥꯒꯥꯂꯦꯟꯒꯤꯗ ꯊꯣꯛꯈꯤꯕ ꯑꯉꯥꯡ ꯃꯁꯛ ꯑꯩꯈꯣꯏ ꯃꯥ ꯁꯥꯎꯕꯗꯒꯤ ꯃꯥ ꯇꯁꯦꯡꯅ ꯆꯠꯂꯒ ꯑꯩꯈꯣꯏꯅ ꯁꯨꯝ ꯄꯥꯎ ꯇꯥꯖꯕꯗ ꯑꯗꯨꯃꯥꯏꯅ ꯇꯧꯏ꯫ ꯑꯗꯨꯒ ꯍꯟꯗꯛꯀꯤꯁꯤꯁꯨ ꯀꯦꯔꯂꯥꯗꯒꯤ ꯍꯧꯖꯤꯛ ꯆꯥꯎꯕꯒ ꯊꯧꯃꯤꯟꯅꯔꯤꯁꯦ ꯑꯩꯈꯣꯏꯅ ꯃꯩꯇꯩ ꯅꯨꯄꯤ ꯃꯥꯜꯂꯦ ꯃꯁꯤꯃꯁꯨ꯫ ꯃꯥꯁꯨ ꯁꯤꯒꯨꯝꯕ ꯁꯨꯃꯥꯏꯅ ꯇꯧꯔꯝꯒꯗ꯭ꯔꯥ ꯍꯥꯏꯅ ꯈꯜꯂꯦ꯫ ꯁ꯭ꯇꯦꯠꯁꯤꯗꯒꯤ ꯄꯦꯟꯗꯕ ꯂꯩꯗꯅ, ꯑꯇꯣꯞꯄ ꯁ꯭ꯇꯦꯠꯇ ꯅꯠꯇ꯭ꯔꯒ ꯑꯇꯣꯞꯄ ꯂꯝꯗꯒꯤ ꯔꯦꯄ꯭ꯔꯖꯦꯟ ꯇꯧꯔ ꯁꯥꯟꯅꯈꯤꯕꯁꯨ ꯈꯔ ꯂꯩꯔꯦ꯫ ꯑꯗꯨꯅ ꯃꯅꯤꯄꯨꯔꯒꯤ ꯑꯩꯈꯣꯏꯒꯤ ꯑꯣꯊꯣꯔꯤꯇꯤꯒꯤ ꯁꯥꯏꯠꯇꯒꯤ, ꯒꯚꯔꯟꯃꯦꯟꯠꯀꯤ ꯁꯥꯏꯠꯇꯒꯤ ꯑꯍꯦꯟꯕ ꯄꯨꯛꯅꯤꯡ ꯆꯪꯁꯤꯟꯅꯤꯡꯉꯤ ꯍꯥꯏꯕ ꯇꯥꯃꯣꯒꯤ ꯃꯣꯠꯅꯤ꯫ ꯀꯔꯤ ꯃꯣꯠ ꯂꯩꯕꯤ? ꯍꯟꯗꯛꯀꯤꯁꯦ ꯄꯦꯟꯕꯤꯔꯕ꯭ꯔꯥ? ꯑꯩꯈꯣꯏꯒꯤ ꯇꯔꯦꯠꯁꯨꯕ ꯄꯣꯖꯤꯁꯟꯗ ꯂꯩꯍꯧꯕꯁꯦ ꯄꯥꯋꯔ ꯍꯥꯎꯁꯁꯦ ꯀꯩꯗꯧꯔꯖꯥꯠꯅꯣ? ꯀꯩꯝꯇ ꯄꯦꯟꯕꯁꯦ ꯁꯨꯡꯂꯩ ꯂꯩꯇ꯭ꯔꯦ ꯑꯩꯈꯣꯏꯒꯤꯗꯗꯤ꯫ ꯏꯀ꯭ꯋꯤꯞꯃꯦꯟꯗꯒꯤ ꯀꯩꯗꯒꯤ ꯋꯥꯠꯂꯝꯕ ꯌꯥꯏ, ꯑꯃ ꯇꯧꯔꯝꯕ ꯌꯥꯏ, ꯑꯗꯨꯕꯨ ꯃꯣꯏ ꯑꯣꯊꯣꯔꯤꯇꯤꯅ ꯇꯥꯟꯅꯔꯒ ꯑꯩꯈꯣꯏꯒꯤ ꯏꯟꯗꯤꯌꯥꯒꯤ ꯑꯣꯏꯅꯗꯤ ꯑꯗꯨꯝ ꯄꯨꯈꯠꯄ ꯌꯥꯕ ꯁꯥꯇ꯭ꯔ ꯉꯥꯛꯇꯅꯦ ꯍꯥꯏꯕ꯫ ꯍꯟꯗꯛꯀꯤ ꯃꯅꯤꯄꯨꯔꯒꯤ ꯄꯔꯐꯣꯔꯃꯦꯟꯁꯁꯤ ꯄꯦꯟꯕꯤꯔꯕ꯭ꯔꯥ? ꯃꯁꯤ ꯌꯥꯝ ꯁꯥꯡꯅ ꯄꯦꯟꯈꯤꯗ꯭ꯔꯦ꯫ ꯍꯦꯛ ꯇꯥꯔꯨꯕꯗ ꯈꯕꯔ ꯐꯥꯎ ꯄꯥꯅꯤꯡꯗꯕ ꯍꯥꯏꯇꯥꯔꯦ꯫ ꯑꯗꯣ ꯀꯃꯥꯏꯅ ꯇꯧꯕꯅꯣ ꯍꯥꯏ ꯇꯥꯔꯗꯤ, ꯑꯩꯒꯤ ꯃꯣꯠꯇ ꯃꯁꯤ ꯊꯝꯖ ꯇꯥꯔꯗꯤ, ꯑꯩꯈꯣꯏꯒꯤ ꯄ꯭ꯂꯦꯌꯔꯁꯤꯡꯁꯦ ꯃꯁꯤ ꯑꯩꯈꯣꯏꯒꯤ ꯋꯤꯠ ꯗꯤꯁꯤꯄ꯭ꯂꯤꯟ ꯑꯃꯒ ꯂꯣꯏꯅꯅ ꯍꯥꯔꯗ ꯄ꯭ꯔꯦꯛꯇꯤꯁ ꯑꯃꯈꯛ ꯆꯪꯉꯦꯕ꯫ ꯍꯥꯔꯗ ꯄ꯭ꯔꯦꯛꯇꯤꯁꯁꯤ ꯀꯅꯥ ꯀꯅꯥꯅ ꯁꯞꯄꯣꯔꯠ ꯇꯧꯒꯗꯒꯦ ꯍꯥꯏ ꯇꯥꯔꯗꯤ, ꯑꯩꯈꯣꯏꯒꯤ ꯀꯣꯆꯁꯤꯡꯁꯤ ꯄꯨꯔꯥ ꯁꯦꯀ꯭ꯔꯤꯐꯥꯏꯁ ꯑꯃꯒ ꯂꯣꯏꯅꯅ ꯃꯁꯤꯗ ꯂꯧꯗꯕ ꯌꯥꯗꯦ ꯍꯥꯏꯕꯒꯤ ꯋꯥꯈꯜꯂꯣꯟꯗ ꯇꯥꯟꯅꯗ ꯇꯥꯔꯗꯤ ꯃꯁꯤ ꯌꯥꯔꯣꯏꯕ꯫ ꯑꯩꯈꯣꯏ ꯑꯣꯐꯤꯁꯤꯌꯦꯜ ꯇꯥꯏꯞꯇ ꯑꯩꯈꯣꯏꯒꯤ ꯆꯦ ꯁꯨꯔꯒ ꯂꯩꯕꯗꯨ ꯑꯣꯏꯔꯣꯏꯕ꯫ ꯐꯤꯜꯗ ꯀꯨꯝꯊꯔꯒ ꯌꯥꯝ ꯀꯟꯅ ꯄ꯭ꯔꯦꯛꯇꯤꯁ ꯇꯧꯍꯟꯖꯅꯤꯡꯉꯤ꯫ ꯑꯗꯨꯒ ꯋꯤꯠ ꯄ꯭ꯂꯁ ꯍꯧꯖꯤꯛꯀꯤ ꯃꯇꯝꯗ ꯆꯤꯟꯖꯥꯛ ꯕꯦꯂꯦꯟꯁ ꯗꯥꯏꯠꯀꯤ ꯃꯇꯥꯡꯗ ꯈꯤꯇꯪꯒ ꯁꯦꯝꯗꯣꯛꯆꯅꯤꯡꯉꯤ꯫ ꯑꯗꯨꯒ ꯄ꯭ꯂꯁ ꯒꯥꯔꯖꯤꯌꯟꯁꯤꯡꯅ ꯀꯔꯝꯍꯥꯏꯅ ꯇꯧꯅ ꯁꯥꯟꯅꯔꯤꯒꯦ ꯍꯥꯏꯕꯁꯦ ꯌꯥꯝꯅ ꯄꯨꯛꯅꯤꯡ ꯆꯪꯅ ꯑꯃꯨꯛꯇꯪ ꯌꯦꯡꯁꯤꯟꯕꯤ ꯇꯥꯔꯗꯤ ꯑꯩꯈꯣꯏ ꯃꯊꯪꯗꯗꯤ ꯑꯩꯈꯣꯏ ꯄꯥꯋꯔ ꯍꯥꯎꯁꯁꯤ ꯑꯃꯨꯛ ꯃꯨꯟꯕ ꯉꯝꯒꯅꯤ ꯍꯥꯏꯕꯗꯨ ꯋꯥꯈꯜꯂꯣꯟꯗꯣ ꯑꯩ ꯑꯩꯈꯣꯏꯒꯤ ꯁ꯭ꯄꯣꯔꯠꯁꯀꯤ ꯌꯨꯅꯤꯚꯔꯁꯤꯇꯤꯁꯨ ꯁ꯭ꯇꯦꯠꯁꯤꯗ ꯂꯥꯛꯑꯅꯤꯒ ꯍꯥꯏꯅꯔꯤꯕ ꯇꯥꯟꯖꯥꯁꯤꯗ ꯃꯅꯤꯄꯨꯔꯒꯤ ꯄꯣꯖꯤꯁꯟ 7 ꯄꯣꯖꯤꯁꯟꯗꯒ ꯂꯥꯛꯄꯁꯦ ꯀꯔꯤ ꯍꯥꯏꯕꯤꯅꯤꯡꯉꯤ? ꯃꯁꯤ ꯇꯁꯦꯡꯅ ꯍꯥꯏꯔꯒꯗꯤ ꯍꯟꯊꯔꯛꯏ ꯃꯔꯝꯁꯦ ꯑꯩꯈꯣꯏ ꯃꯅꯤꯄꯨꯔꯒꯤ ꯒꯦꯝꯁꯤꯗ ꯄꯣꯂꯤꯇꯤꯛꯁ ꯆꯪꯁꯤꯜꯂꯛꯄꯁꯦ꯫ ꯑꯩꯈꯣꯏꯒꯤ ꯁꯝꯅ ꯍꯥꯏꯔꯕꯗ ꯑꯩꯈꯣꯏꯒꯤ ꯑꯣꯂꯦꯝꯄꯤꯛ ꯑꯦꯁꯣꯁꯤꯌꯦꯁꯟ ꯃꯅꯤꯄꯨꯔꯒꯤ ꯂꯩꯔꯤꯁꯦ, ꯁꯤ ꯔꯥꯖꯅꯤꯇꯤ ꯀꯥꯡꯕꯨ ꯆꯪꯁꯤꯜꯂꯛꯄꯁꯦ, ꯃꯁꯤ ꯁꯦꯡꯅ ꯍꯥꯏꯔꯗꯤ ꯔꯥꯖꯅꯤꯇꯤꯁꯦ ꯂꯥꯞꯅ ꯊꯝꯈꯤꯗꯕ ꯍꯥꯏꯇꯥꯔꯦ꯫ ꯔꯥꯖꯅꯤꯇꯤ ꯆꯪꯁꯤꯜꯂꯛꯄꯁꯤꯅ ꯁꯣꯟꯊꯔꯛꯄ ꯃꯔꯝ ꯍꯥꯏꯇꯥꯔꯦ꯫ ꯑꯗꯨꯒꯤ ꯃꯊꯛꯇ ꯑꯃꯨꯛ ꯀꯔꯤ ꯍꯥꯏꯅꯤ, ꯑꯩꯈꯣꯏꯒꯤ ꯉꯁꯥꯏꯒꯤ ꯃꯥꯒꯤ ꯈꯪꯅ ꯆꯥꯟꯅꯕꯒꯤ ꯃꯥ ꯌꯦꯡꯉ ꯅꯦꯁꯅꯦꯜ ꯒꯦꯝ ꯆꯠꯂꯝꯗꯥꯏ, ꯁꯦꯂꯦꯛꯁꯟ ꯇꯧꯔꯝꯗꯥꯏꯗ ꯁꯤꯗꯤ ꯑꯩꯒꯤ ꯃꯤꯒꯤ, ꯑꯩꯒꯤ ꯏꯆꯥ ꯌꯦꯡꯗꯅ ꯀꯣꯆꯦꯁꯁꯤꯡꯅ ꯑꯐꯕꯅ ꯈꯟꯕꯤꯕ ꯁꯦꯡꯅ ꯈꯜꯂꯒꯗꯤ ꯉꯁꯥꯏꯒꯤ ꯁꯨꯝꯕꯁꯤ 7 ꯄꯣꯖꯤꯁꯟꯗꯒꯤ ꯑꯩꯈꯣꯏ ꯄꯥꯋꯔ ꯍꯥꯎꯁꯅꯦ ꯍꯥꯏꯕꯁꯦ ꯀꯥꯔꯛꯄꯗ ꯉꯝꯅꯤ ꯍꯥꯏꯅ꯫ ꯏꯟ ꯑ ꯅꯠꯁꯦꯜ, ꯑꯁꯝꯕꯤꯗ ꯄꯣꯂꯤꯇꯤꯛꯁ ꯐ꯭ꯔꯤ ꯖꯣꯟ ꯑꯣꯏꯍꯟꯕꯤꯌꯨ ꯍꯥꯏꯕꯅꯤ ꯁ꯭ꯄꯣꯔꯠꯁꯁꯤ꯫ ꯁ꯭ꯄꯣꯔꯠꯁꯇ ꯄꯣꯂꯤꯇꯤꯛꯁ ꯄꯨꯔꯛꯄ ꯇꯥꯔꯒꯗꯤ ꯍꯧꯖꯤꯛ ꯂꯩꯔꯤꯕ ꯀꯟꯗꯤꯁꯟꯗꯒꯤ ꯍꯦꯟꯅ ꯃꯔꯥꯏ ꯆꯠꯊꯔꯛꯄꯒꯤ ꯃꯑꯣꯡ ꯑꯃꯁꯨ ꯑꯣꯏꯔꯛꯄ ꯌꯥꯏ꯫ ꯃꯅꯤꯄꯨꯔꯅ ꯇꯔꯦꯠꯁꯨꯕ ꯄꯣꯖꯤꯁꯟꯗ ꯂꯩꯍꯧꯕꯁꯦ, ꯒꯣꯜ ꯃꯦꯗꯜ 22ꯒ ꯂꯧꯔꯒ, ꯑꯗꯨꯒ ꯇꯣꯇꯦꯜ ꯇꯦꯂꯤꯗ 89ꯗꯪꯒ ꯂꯧꯔꯒ ꯇꯔꯦꯠꯁꯨꯕ ꯄꯣꯖꯤꯁꯟꯗ ꯂꯩꯍꯧꯕꯁꯤꯗ ꯃꯁꯤꯒꯤ ꯊꯣꯏꯗꯣꯛꯄ ꯃꯔꯝꯁꯤ ꯀꯔꯤꯅꯦꯅ ꯈꯟꯕꯤꯒꯦ? ꯑꯩꯈꯣꯏꯅ ꯁꯨꯝ ꯈꯟꯖꯕꯗꯗꯤ ꯃꯅꯤꯄꯨꯔ ꯁꯔꯀꯥꯔꯁꯤꯅ ꯈꯨꯗꯣꯡꯆꯥꯕ ꯃꯥꯒꯤ ꯍꯤꯡꯅꯕꯒꯤ ꯂꯥꯏꯠꯇꯀꯣ, ꯊꯕꯛ ꯏꯪꯈꯥꯡ ꯑꯃ ꯑꯃꯒꯤ ꯁꯤꯒꯨꯝꯕ ꯐꯦꯁꯤꯂꯤꯇꯤꯁꯦ ꯋꯥꯠꯄꯗꯒꯤ ꯄꯩꯁꯥ ꯕꯖꯥꯔꯗꯒꯤ ꯔꯅꯥꯏ ꯌꯦꯡꯕꯒꯤ ꯆꯠꯅꯈꯤꯕꯗꯒꯤ ꯃꯅꯤꯄꯨꯔꯒꯤ ꯑꯐ ꯑꯐꯕ ꯄ꯭ꯂꯦꯌꯥꯔꯁꯤꯡꯅ ꯃꯄꯥꯟ ꯂꯝꯒꯤ ꯀꯩꯅꯣ ꯄꯥꯔꯇꯤꯁꯤꯄꯦꯠ ꯇꯧꯕꯗ ꯌꯥꯎꯈꯤꯕꯗꯒꯤ ꯑꯩꯈꯣꯏ ꯁꯣꯝꯒꯤ ꯆꯥꯡꯁꯦ ꯍꯟꯊꯔꯛꯄꯅꯤ꯫ ꯑꯗꯨꯒ ꯁꯥꯟꯅꯕꯒꯤ ꯀꯩꯅꯣꯗꯤ ꯃꯅꯤꯄꯨꯔꯒꯤ ꯀꯩꯅꯣꯁꯤꯡꯁꯤꯗꯤ ꯐꯖꯔꯤꯅ ꯂꯧꯏ꯫ ꯃꯁꯤ ꯑꯩꯈꯣꯏ ꯃꯅꯤꯄꯨꯔ ꯃꯆꯥꯁꯤꯡ ꯑꯌꯥꯝꯕ ꯂꯩꯇ ꯂꯥꯏꯔꯕ ꯃꯆꯥ ꯍꯥꯏꯇꯥꯔꯦꯀꯣ, ꯃꯥꯒꯤ ꯃꯥꯒꯤ ꯃꯁꯥꯒꯤ ꯀꯟꯗꯤꯁꯟꯗꯨ ꯌꯥꯔꯛꯇꯕꯅꯤ, ꯑꯉꯥꯡꯈꯩ ꯆꯦꯟ ꯆꯦꯟꯅ ꯑꯇꯣꯞꯄꯗ ꯁꯨꯝ ꯌꯥꯎꯈꯤꯕ, ꯑꯇꯣꯞꯄ ꯁꯥꯔꯚꯤꯁꯦꯁ ꯈꯪꯗꯦ, ꯑꯇꯩ ꯁ꯭ꯇꯦꯠꯇꯁꯨ ꯃꯌꯥꯝ ꯑꯃ ꯌꯥꯎꯈꯤꯗꯅ꯫ ꯑꯗꯣ ꯃꯦꯗꯜ ꯃꯌꯥꯝꯁꯤꯡꯗꯣ ꯄꯨꯟꯁꯤꯜꯂꯒꯗꯤ ꯑꯩꯈꯣꯏꯁꯨ ꯈꯤꯇꯪꯗꯤ ꯀꯥꯈꯠꯀꯗ꯭ꯔꯥ ꯍꯥꯏꯅ ꯈꯜꯂꯦ꯫ ꯑꯩꯈꯣꯏ ꯑꯉꯥꯡꯁꯤꯡꯁꯦ ꯃꯄꯥꯟ ꯂꯣꯏ ꯂꯩꯈꯤꯕꯁꯦ, ꯃꯄꯥꯟꯗ ꯂꯣꯏꯅꯃꯛ ꯃꯩꯇꯩ ꯃꯆꯥ ꯉꯥꯛꯇꯅꯤꯗꯅ ꯃꯄꯥꯟ ꯊꯣꯛꯏꯁꯦ, ꯃꯣꯏꯗꯨꯅ ꯑꯩꯈꯣꯏꯗ ꯁꯥꯟꯅꯔꯝꯃꯒꯗꯤ ꯑꯩꯈꯣꯏꯗ ꯌꯥꯝ ꯍꯥꯏꯒꯠꯂꯣꯏꯗ꯭ꯔꯥ? ꯃꯄꯥꯟꯗ ꯂꯣꯏ ꯆꯠꯈ꯭ꯔꯤꯁꯦ ꯀꯔꯤꯒꯤꯅꯣ? ꯑꯗꯣ ꯑꯩꯈꯣꯏꯒꯤ ꯃꯄꯥꯟꯗ ꯂꯣꯏꯅ ꯆꯠꯅꯈ꯭ꯔꯤꯁꯦ ꯆꯠꯇꯅꯕꯒꯤꯗꯃꯛꯇ ꯀꯔꯤ ꯇꯧꯕ ꯌꯥꯒꯦ? ꯑꯗꯨꯗꯤ ꯀꯔꯤ ꯍꯥꯏꯗꯣꯏꯅꯣ ꯈꯪꯗꯦ꯫ ꯑꯗꯨꯝ ꯁꯨꯝ ꯃꯥꯏ ꯃꯥꯒꯤ ꯍꯤꯡꯅꯅꯕ ꯍꯥꯏꯇꯥꯔꯦꯅꯦꯀꯣ, ꯃꯥ ꯃꯥꯒꯤ ꯃꯇꯤꯛ ꯆꯥꯕ, ꯀꯩꯅꯣ, ꯈꯨꯗꯣꯡꯆꯥꯕ ꯐꯪꯕ ꯃꯐꯝꯁꯤꯡꯗꯨꯗ ꯆꯠꯂꯒ ꯃꯥ ꯃꯥꯒꯤ ꯄꯥꯔꯐꯣꯔꯃꯦꯟꯁ ꯎꯠꯊꯣꯛꯎꯕꯅ ꯍꯦꯟꯅ ꯑꯗꯨꯃꯥꯏꯅ ꯇꯧꯕ ꯃꯥꯜꯂꯦ꯫ ꯑꯩꯈꯣꯏ ꯃꯅꯤꯄꯨꯔꯗꯒꯤ ꯍꯟꯗꯛ ꯆꯠꯈꯤꯕꯁꯦ ꯁꯥꯟꯅꯔꯣꯏ ꯄꯨꯟꯅ 430ꯅꯦ꯫ ꯃꯁꯤꯡ ꯌꯥꯝꯂꯕ 430ꯁꯤꯒꯤ ꯃꯅꯨꯡꯗ ꯑꯣꯟꯂꯤ 69ꯅ ꯃꯦꯗꯜ ꯂꯧꯔꯛꯄ ꯍꯥꯏꯁꯤ ꯃꯁꯤꯡꯁꯦ ꯈꯤꯇꯪ, ꯍꯥꯏꯗꯤ ꯍꯟꯊꯩ꯫ ꯑꯗꯣ ꯃꯁꯤ ꯑꯩꯈꯣꯏꯒꯤ ꯑꯄꯨꯟꯕ ꯄꯔꯐꯣꯔꯃꯦꯟꯁꯇ ꯍꯟꯊꯔꯛꯏꯁꯤ ꯃꯔꯨꯑꯣꯏꯅ ꯃꯦꯗꯜ ꯂꯧꯒꯗꯕ ꯑꯩꯈꯣꯏꯒꯤ ꯇꯤꯝ ꯃꯌꯥꯝꯅ ꯑꯗꯨꯝ ꯍꯥꯏꯅꯔꯦ, ꯁꯦꯄꯥꯛ ꯇꯥꯀ꯭ꯔꯣꯒ ꯍꯥꯏꯅꯔꯤꯕ ꯁꯤꯒꯨꯝꯕꯁꯤꯗꯗꯤ ꯈꯔ ꯑꯗꯨꯝ ꯋꯥꯠꯅ ꯂꯩꯕ ꯍꯥꯏꯇꯥꯔꯦ꯫ ꯃꯦꯗꯜ ꯂꯧꯕ ꯉꯝꯒꯗꯕ ꯏꯚꯦꯟ ꯈꯔ ꯋꯥꯠꯍꯧꯕ, ꯍꯟꯗꯛ ꯌꯥꯎꯔꯛꯈꯤꯗꯕꯁꯤꯅ ꯃꯔꯝ ꯑꯣꯏꯗꯨꯅꯁꯨ ꯑꯩꯈꯣꯏ ꯃꯅꯤꯄꯨꯔꯗꯒꯤ ꯃꯁꯤꯡ ꯌꯥꯝꯂꯕ ꯁꯥꯟꯅꯔꯣꯏ ꯃꯌꯥꯝ ꯆꯠꯈꯤꯕ ꯇꯥꯔꯒꯁꯨ ꯃꯦꯗꯜ ꯃꯁꯤꯡꯁꯤ ꯌꯥꯝꯅ ꯐꯪꯍꯧꯗꯕꯅꯤ ꯍꯥꯏꯕ ꯃꯣꯠꯁꯨ ꯑꯗꯨꯃꯛ ꯂꯥꯛꯅꯔꯤ꯫ ꯑꯣꯖꯥ, ꯅꯦꯁꯅꯦꯜ ꯒꯦꯝꯁꯇ ꯃꯅꯤꯄꯨꯔꯁꯦ ꯇꯔꯦꯠꯁꯨꯕ ꯄꯣꯖꯤꯁꯟꯗ ꯂꯩꯍꯧꯔꯦ꯫ ꯑꯗꯣ ꯇꯔꯦꯠꯁꯨꯕ ꯄꯣꯖꯤꯁꯟꯁꯤꯕꯨ ꯃꯇꯤꯛ ꯆꯥꯔꯕ꯭ꯔꯣ? ꯆꯠꯈ꯭ꯔꯤꯗꯤ ꯃꯤ ꯄꯨꯟꯅ ꯁꯥꯟꯅꯔꯣꯏ 430ꯃꯨꯛꯅꯤ꯫ ꯑꯩꯒꯤ ꯃꯣꯠꯇꯗꯤ ꯃꯇꯤꯛ ꯆꯥꯗꯦ ꯂꯧꯏ꯫ ꯀꯩꯒꯤꯅꯣꯗ ꯍꯥꯟꯅ ꯃꯃꯥꯡ ꯇꯧꯈꯤꯕꯗꯤ ꯑꯗꯨꯒꯤ ꯃꯊꯛ ꯉꯥꯛꯇꯅꯤ꯫ ꯃꯅꯤꯄꯨꯔꯒꯤ ꯑꯇꯣꯞꯄ ꯁꯥꯟꯅꯔꯣꯏ ꯃꯌꯥꯝ ꯑꯃ ꯑꯇꯣꯞꯄ ꯁ꯭ꯇꯦꯠꯇꯒꯤ ꯔꯤꯄ꯭ꯔꯖꯦꯟ ꯇꯧꯔꯦ, ꯃꯣꯏꯅ ꯒꯣꯜ ꯃꯌꯥꯝ ꯐꯪꯈꯤꯕ ꯂꯩꯔꯦ, ꯃꯦꯗꯜ ꯐꯪꯈꯤꯕ ꯂꯩꯔꯦ꯫ ꯑꯗꯨ ꯊꯥꯗꯕꯤꯗ ꯑꯩꯈꯣꯏ ꯁ꯭ꯇꯦꯠꯁꯤꯗꯪꯒꯤ ꯑꯣꯏꯅ ꯃꯁꯤꯡꯁꯦ 69ꯗꯤ ꯍꯦꯟ ꯉꯝꯗ꯭ꯔꯤꯁꯦ, ꯑꯗꯨꯒ ꯇꯔꯦꯠꯁꯨꯕ ꯄꯣꯖꯤꯁꯟꯗ ꯂꯩꯍꯧꯔꯤꯁꯦ, ꯁꯤꯒꯤ ꯃꯔꯨꯑꯣꯏꯕ ꯃꯔꯝꯁꯦ ꯀꯔꯤ ꯑꯣꯏꯅꯤ ꯈꯟꯕꯤꯒꯦ? ꯃꯁꯤ ꯑꯌꯥꯝꯕꯗꯤ ꯑꯩꯈꯣꯏꯒꯤ ꯑꯐꯕ ꯁꯥꯇ꯭ꯔꯁꯤꯡꯁꯦ ꯃꯄꯥꯟꯗ ꯊꯕꯛ ꯇꯧꯈꯤꯕ ꯌꯥꯎꯕ, ꯑꯗꯨꯝꯕ ꯑꯌꯥꯝꯕꯗꯤ ꯑꯣꯏꯕ꯭ꯔꯥ ꯈꯜꯂꯦ ꯑꯩ ꯋꯥꯈꯜꯗꯗꯤ꯫ ꯑꯗꯣ ꯁꯣꯝꯗꯒꯤꯁꯨ ꯃꯅꯤꯄꯨꯔꯗꯁꯨ ꯃꯥꯒꯤ ꯁ꯭ꯇꯦꯠꯀꯤ ꯊꯕꯛ ꯇꯧꯈꯤꯕ ꯃꯌꯥꯝꯁꯤꯅ ꯊꯕꯛ ꯇꯧꯔꯗꯤ ꯃꯥꯏ ꯑꯗꯨꯝꯕꯒꯤ ꯁꯨꯝꯕ ꯁꯥꯟꯅꯕꯗ ꯈꯔ ꯊꯋꯥꯏ ꯌꯥꯎꯗꯕ ꯈꯣꯠꯇꯕ ꯑꯗꯨꯝꯕꯒꯤ ꯑꯣꯏꯕ꯭ꯔꯥ ꯍꯥꯏꯅ ꯋꯥꯈꯜ꯫ ꯍꯥꯟꯅ ꯑꯩꯈꯣꯏ ꯀꯦꯔꯂꯥꯗꯒꯤ AIR ꯏꯝꯐꯥꯜꯒꯤ ꯊ꯭ꯔꯨꯗ ꯄꯥꯎ ꯅꯨꯃꯤꯠ ꯈꯨꯗꯤꯡꯒꯤ ꯄꯤꯔꯛꯄꯗ, ꯑꯥꯗ ꯂꯩꯕ ꯑꯣꯐꯤꯁꯤꯌꯦꯜꯁꯤꯡꯅ ꯍꯥꯏꯕꯗ, ꯑꯩꯈꯣꯏ ꯗꯤꯁꯤꯄ꯭ꯂꯤꯟ ꯑꯅꯧ ꯑꯅꯧꯕ ꯃꯅꯤꯄꯨꯔꯒ ꯆꯥꯟꯅꯕ ꯃꯌꯥꯝ ꯑꯃ ꯊꯨꯡꯉꯔꯦ, ꯑꯗꯨꯅ ꯃꯔꯝ ꯑꯣꯏꯔꯒ ꯒꯣꯜ 40ꯒꯤ ꯃꯊꯛꯇ ꯐꯪꯅꯤ ꯍꯥꯏꯕꯤꯕꯅꯤ꯫ ꯑꯗꯣ ꯉꯁꯤ 22ꯗ ꯂꯣꯏꯈꯤꯕꯅꯤ꯫ ꯑꯗꯨꯅ ꯃꯁꯤꯒꯤ ꯐꯦꯛꯇꯔꯁꯤ, ꯃꯁꯤ ꯐ꯭ꯔꯦꯡꯛꯂꯤ ꯍꯥꯏꯖꯔꯕꯗ, ꯑꯩꯈꯣꯏꯒꯤ ꯃꯅꯤꯄꯨꯔ ꯑꯣꯂꯦꯝꯄꯤꯛ ꯑꯦꯁꯣꯁꯤꯌꯦꯁꯟꯒꯤ ꯏꯅꯤꯁꯤꯌꯦꯇꯤꯚ ꯋꯥꯠꯄ, ꯑꯗꯒꯤ ꯁ꯭ꯇꯦꯠ ꯂꯦꯚꯦꯜ ꯑꯣꯔꯒꯅꯥꯏꯖꯦꯁꯟꯁꯤꯡꯒꯤ ꯏꯅꯤꯁꯤꯌꯦꯇꯤꯚ ꯋꯥꯠꯄ, ꯈꯨꯗꯝ ꯑꯣꯏꯅ ꯑꯩꯈꯣꯏ ꯊꯥ ꯑꯃ ꯁ꯭ꯄꯦꯁꯦꯜ ꯀꯣꯆꯤꯡ ꯄꯥꯡꯊꯣꯛꯄꯗ ꯑꯩꯈꯣꯏ ꯒꯣꯜꯁꯦ ꯑꯉꯛꯄ ꯐꯪꯅ ꯂꯧꯅꯤꯅ ꯂꯧꯖꯩ ꯑꯩ ꯃꯣꯠꯇꯤ꯫ ꯑꯗꯨꯕꯨ ꯍꯟꯗꯛꯀꯤ ꯃꯇꯥꯡꯁꯤ ꯑꯩꯈꯣꯏ ꯎꯕ ꯐꯪꯗꯦ꯫ ꯅꯨꯃꯤꯠ 10ꯅꯤ ꯐꯥꯅ ꯑꯩꯈꯣꯏꯒꯤ ꯀꯣꯆꯤꯡ ꯇꯧꯕꯁꯤ ꯗꯤꯁꯤꯄ꯭ꯂꯤꯟ ꯑꯃꯅꯤ ꯇꯧꯔꯝꯒꯗ꯭ꯔꯥ? ꯑꯌꯥꯝꯕꯅ ꯇꯧꯗꯦ꯫ ꯑꯗꯣ ꯃꯁꯤ ꯅꯦꯁꯅꯦꯜ ꯒꯦꯝꯁꯀꯤ ꯁ꯭ꯄꯦꯁꯦꯜ ꯄ꯭ꯔꯣꯒ꯭ꯔꯥꯝꯗꯤ ꯂꯩꯔꯝꯒꯗ꯭ꯔꯥꯅ ꯈꯟꯖꯩ꯫ ꯃꯁꯤꯒꯨꯝꯕꯁꯤ ꯑꯩꯈꯣꯏ ꯃꯣꯅꯤꯇꯔꯤꯡ ꯏꯚꯥꯂꯨꯑꯦꯁꯟꯁꯤ ꯍꯧꯖꯤꯛ ꯍꯧꯖꯤꯛ ꯁ꯭ꯄꯣꯔꯠꯁ ꯄꯣꯔꯠꯐꯣꯂꯤꯑꯣꯁꯨ ꯄꯥꯏꯕꯤꯔꯤꯕ ꯑꯣꯅꯔꯦꯕꯜ CMꯅ ꯃꯁꯤ ꯌꯦꯡꯁꯤꯟꯕꯤꯔꯒ ꯃꯇꯨꯡ ꯇꯥꯕ ꯒꯦꯝꯁꯤꯡꯗ ꯃꯥꯏꯊꯤꯔꯤꯁꯤ ꯃꯥꯏꯊꯤꯗꯅꯕ, ꯃꯥꯏ ꯄꯥꯛꯅꯅꯕ, ꯂꯣꯏꯅꯅ ꯍꯧꯖꯤꯛ ꯏꯟꯗꯤꯌꯥ ꯒꯣꯔꯃꯦꯟꯒꯤ ꯑꯅꯧꯕ BJP ꯒꯣꯔꯃꯦꯟꯁꯤꯅ ꯌꯥꯝꯅ ꯊꯥꯖꯕ ꯃꯑꯣꯡ ꯑꯃꯗ ꯁꯤꯟꯅꯔꯛꯏꯕ ꯃꯅꯤꯄꯨꯔꯗ ꯑꯍꯥꯟꯕ ꯏꯟꯗꯤꯌꯥꯒꯤ ꯁ꯭ꯄꯣꯔꯠꯁ ꯌꯨꯅꯤꯚꯔꯁꯤꯇꯤ ꯊꯝꯃꯛꯏꯕꯁꯦ, ꯃꯁꯤ ꯑꯩꯈꯣꯏ ꯄꯥꯈꯠꯆꯩ, ꯂꯧꯊꯣꯛꯈ꯭ꯔꯗ꯭ꯔꯅ ꯍꯥꯏꯗꯅ꯫ ꯑꯗꯨꯅ ꯃꯁꯤꯒꯤ ꯏꯖꯠ ꯁꯟꯃꯥꯟ ꯃꯥꯡꯍꯜꯂꯤꯕꯁꯦ ꯀꯅꯥꯗ ꯔꯦꯁꯄꯣꯟꯁꯤꯕꯤꯂꯤꯇꯤ ꯐꯤꯛꯁ ꯇꯧꯐꯝ ꯊꯣꯛꯏ ꯍꯥꯏꯕꯁꯦ, ꯃꯁꯤ ꯑꯣꯅꯔꯦꯕꯜ CMꯅ ꯑꯊꯨꯕ ꯃꯇꯝꯗ ꯑꯩꯈꯣꯏꯒꯤ SITꯒꯨꯝꯕ ꯇꯤꯝ ꯑꯃ ꯁꯦꯝꯕꯤꯔꯒ ꯃꯁꯤ ꯆꯦꯛ ꯇꯧꯍꯟꯖꯅꯤꯡꯉꯤ꯫ ꯑꯩꯈꯣꯏ ꯅꯦꯁꯅꯦꯜ ꯒꯦꯝꯁꯀꯤ ꯃꯇꯥꯡꯗ ꯀ꯭ꯋꯦꯁꯆꯟ ꯑꯝꯇꯪ ꯍꯪꯖꯒꯦ꯫ ꯍꯟꯗꯛ ꯅꯦꯁꯅꯦꯜ ꯒꯦꯝꯁꯁꯤꯗ ꯑꯩꯈꯣꯏꯒꯤ ꯁꯥꯟꯅꯔꯣꯏ ꯃꯌꯥꯝꯁꯤꯅ ꯑꯩꯈꯣꯏꯒꯤ ꯂꯩꯕꯥꯛꯁꯤꯒꯤ ꯏꯟꯗꯤꯌꯥꯒꯤ ꯑꯣꯏꯅ ꯑꯩꯈꯣꯏ ꯃꯅꯤꯄꯨꯔꯁꯦ ꯁ꯭ꯄꯣꯔꯠꯁꯀꯤ ꯄꯥꯋꯔ ꯍꯥꯎꯁ ꯑꯃ ꯑꯣꯏꯍꯜꯂꯤꯕꯅꯤ꯫ ꯑꯗꯨꯕꯨ ꯄꯥꯋꯔ ꯍꯥꯎꯁ ꯑꯃ ꯑꯣꯏꯔꯤꯕ ꯃꯅꯤꯄꯨꯔꯁꯦ ꯍꯟꯗꯛꯇꯤ ꯅꯦꯁꯅꯦꯜ ꯒꯦꯝꯁꯁꯤꯗ ꯑꯩꯈꯣꯏ ꯇꯔꯦꯠꯁꯨꯕ ꯄꯣꯖꯤꯁꯟꯗ ꯁꯨꯞꯅꯇꯒꯤ ꯒꯣꯜ ꯃꯦꯗꯜ 22 ꯑꯗꯨꯒ ꯁꯤꯜꯚꯔ 21 ꯑꯗꯨꯒ ꯕ꯭ꯔꯣꯟꯖ 26 ꯂꯧꯔꯒ ꯄꯨꯟꯅ 69ꯗꯪ ꯂꯧꯔꯒ ꯇꯔꯦꯠꯁꯨꯕ ꯄꯣꯖꯤꯁꯟꯗ ꯂꯩꯍꯧꯔꯦ꯫ ꯍꯟꯗꯛꯀꯤ ꯄꯣꯖꯤꯁꯟꯁꯦ ꯃꯅꯤꯄꯨꯔꯒꯤꯁꯤꯕꯨ ꯄꯦꯟꯕꯤꯔꯕ꯭ꯔꯥ? ꯑꯩꯈꯣꯏꯅ ꯁꯥꯟꯅꯔꯤꯉꯩ ꯃꯇꯝꯗꯗꯤ ꯃꯅꯤꯄꯨꯔꯁꯦ ꯑꯗꯨꯝ ꯀꯩꯅꯣ, ꯀꯩ ꯍꯥꯏꯇꯥꯔꯦ, ꯒꯣꯜꯗ ꯑꯗꯨꯝ ꯐꯥꯔꯁ ꯇꯥꯗꯅ ꯑꯗꯨꯝ ꯂꯥꯛꯄꯅꯦ꯫ ꯑꯗꯣ ꯍꯟꯗꯛꯇꯤ ꯁꯨꯃꯥꯏꯅ ꯐꯥꯔꯁ ꯇꯥꯔꯝꯕ ꯑꯩꯈꯣꯏ ꯃꯅꯤꯄꯨꯔ ꯁꯦꯀꯦꯟ ꯄꯣꯖꯤꯁꯟꯗꯒ ꯂꯥꯛꯄ ꯍꯥꯏꯕꯁꯦ ꯑꯩꯈꯣꯏ ꯌꯥꯝꯅ ꯅꯨꯡꯉꯥꯏꯇꯕ, ꯁꯥꯟꯅꯕ ꯑꯃ ꯑꯣꯏꯔꯒ ꯁꯨꯃꯥꯏꯅ ꯍꯟꯊꯔꯛꯄ ꯍꯥꯏꯁꯦ ꯑꯩꯈꯣꯏꯁꯨ ꯌꯥꯝ ꯅꯨꯡꯉꯥꯏꯇꯕ꯫ ꯈꯪꯗꯦ, ꯍꯧꯖꯤꯛꯀꯤ ꯃꯇꯝꯗ ꯍꯣꯠꯅꯔꯤꯁꯤꯒ ꯑꯩꯈꯣꯏꯅ ꯇꯧꯔꯛꯄ ꯃꯇꯝꯗ ꯍꯣꯠꯅꯕꯒ ꯈꯔꯗꯤ ꯑꯗꯨꯝ ꯈꯦꯠꯅꯕꯗꯤ ꯂꯩ꯫ ꯄꯣꯏꯟ ꯇꯨ ꯕꯤ ꯅꯣꯇꯦꯗ, ꯃꯃꯥꯡꯗ ꯑꯩꯈꯣꯏꯒꯤ ꯍꯥꯟꯅꯒꯤ ꯁꯥꯟꯅꯔꯣꯏꯁꯤꯡꯁꯤꯅ ꯍꯣꯠꯅꯔꯝꯕꯒꯤ ꯂꯦꯚꯦꯜꯗꯨꯒ ꯁꯤꯟꯁꯤꯌꯔꯤꯇꯤ, ꯑꯣꯅꯦꯁꯇꯤ ꯑꯗꯨꯒ ꯍꯥꯔꯗ ꯋꯥꯔꯛꯇꯨꯒ ꯍꯧꯖꯤꯛꯀꯤ ꯁꯥꯟꯅꯔꯣꯏꯁꯤꯡꯁꯤꯅ ꯇꯧꯔꯛꯏꯁꯤꯒ ꯈꯦꯠꯅꯕ ꯈꯤꯇꯪ ꯋꯥꯠꯄ, ꯁꯤꯟꯁꯤꯌꯔꯤꯇꯤ ꯋꯥꯠꯄ, ꯑꯣꯅꯦꯁꯇꯤ ꯋꯥꯠꯄ, ꯍꯥꯔꯗ ꯋꯥꯔꯛ ꯈꯤꯇꯪ ꯋꯥꯠꯄꯁꯤ ꯎꯏ ꯍꯥꯏꯅ ꯁꯥꯟꯅꯔꯣꯏ ꯑꯃꯅ ꯇꯥꯛꯄꯤꯔꯛꯂꯤ꯫ ꯌꯥꯝ ꯅꯨꯡꯉꯥꯏꯖꯔꯦ꯫ ꯈꯨꯃꯟ ꯂꯝꯄꯥꯛ ꯃꯦꯟ ꯁ꯭ꯇꯦꯗꯤꯌꯝ ꯂꯩꯔꯦ꯫ ꯁ꯭ꯇꯦꯗꯤꯌꯝ ꯃꯅꯨꯡꯁꯤꯗ ꯆꯪꯉꯒ ꯁꯥꯟꯅꯔꯣꯏ ꯀꯅꯥ ꯀꯅꯥ ꯂꯩꯒꯦ ꯌꯦꯡꯁꯤ, ꯑꯗꯨꯒ ꯁꯥꯟꯅꯔꯣꯏꯁꯤꯡꯗꯨꯗ ꯅꯠꯇ꯭ꯔꯒ ꯀꯣꯆꯁꯤꯡꯗꯨꯗ ꯍꯟꯗꯛ ꯅꯦꯁꯅꯦꯜ ꯒꯦꯝꯁꯇ ꯃꯅꯤꯄꯨꯔꯒꯤ ꯄꯔꯐꯣꯔꯃꯦꯟꯁꯁꯦ ꯇꯔꯦꯠꯁꯨꯕ ꯄꯣꯖꯤꯁꯟꯗ ꯂꯩꯍꯧꯔꯤꯁꯤ ꯀꯔꯤꯒꯤꯅꯣ, ꯀꯔꯤ ꯃꯔꯝ ꯑꯣꯏꯔꯝꯒꯗꯒꯦ ꯍꯥꯏꯕꯁꯤ ꯃꯅꯨꯡꯗ ꯂꯩꯔꯝꯒꯗꯕ ꯑꯩꯈꯣꯏꯒꯤ ꯁꯥꯟꯅꯔꯣꯏ ꯅꯠꯇ꯭ꯔꯒ ꯑꯣꯐꯤꯁꯤꯌꯦꯜꯁꯤꯡꯗꯨꯒ ꯋꯥꯔꯤ ꯁꯥꯔꯒ ꯍꯥꯏꯐꯦꯠ ꯈꯪꯃꯤꯟꯅꯔꯁꯤ꯫ ꯃꯅꯤꯄꯨꯔꯗꯒꯤ ꯁꯥꯟꯅꯔꯣꯏ ꯃꯁꯤꯡꯁꯤ ꯌꯥꯝꯅ 430 ꯆꯠꯂꯤꯕꯅꯤꯅ, 430ꯁꯤꯅ ꯃꯦꯗꯜ 69 ꯈꯛꯇꯪ ꯂꯧꯔꯛꯄꯁꯤꯗ ꯑꯩꯈꯣꯏ ꯊꯥꯈꯤꯕ 430ꯒꯤ ꯀ꯭ꯋꯥꯂꯤꯇꯤꯁꯦ ꯁꯥꯟꯅꯔꯣꯏ ꯑꯃ ꯑꯣꯏꯕꯒꯤ ꯈꯤꯇꯪ ꯋꯥꯠꯂꯦꯅ ꯂꯧꯗꯣꯔꯤꯕ꯭ꯔꯥ, ꯀꯔꯤꯅꯦꯅ ꯈꯟꯕꯤ? ꯃꯁꯤ ꯊꯣꯏꯅ ꯋꯥꯠꯄꯗꯤ ꯅꯠꯇꯦ, ꯑꯗꯨꯕꯨ ꯑꯩꯈꯣꯏꯒꯤ ꯍꯥꯟꯅ ꯑꯍꯥꯟꯕ ꯑꯩꯈꯣꯏꯅ ꯄꯣꯖꯤꯁꯟ ꯌꯥꯝ ꯆꯥꯎꯅ ꯂꯧꯈꯤꯕ ꯃꯃꯥꯡꯒꯤ ꯅꯦꯁꯅꯦꯜ ꯒꯦꯝꯗ ꯄꯣꯖꯤꯁꯟ ꯆꯥꯎꯅ ꯆꯥꯎꯅ ꯒꯣꯜ ꯉꯥꯛꯇ ꯂꯧꯈꯤꯕ ꯄ꯭ꯂꯦꯌꯔꯁꯤꯡꯁꯦ ꯑꯌꯥꯝꯕ ꯃꯄꯥꯟꯗ ꯂꯩꯈꯤꯕ ꯃꯔꯨꯑꯣꯏꯅ꯫ ꯑꯗꯒꯤ ꯑꯩꯈꯣꯏ ꯆꯠꯂꯤꯕ ꯂꯝꯕꯤꯁꯤ ꯌꯥꯝ ꯁꯥꯡꯕ, ꯅꯨꯃꯤꯠ 6ꯅꯤ ꯆꯪꯊꯣꯛꯈꯤꯕ, ꯑꯗꯨꯒ ꯇ꯭ꯔꯦꯟꯗ ꯆꯠꯄꯁꯤꯗ ꯑꯩꯈꯣꯏ ꯆꯥꯕ ꯊꯛꯄꯒꯤ ꯄꯣꯖꯤꯁꯟꯁꯨ ꯈꯔ ꯋꯥꯠꯄ ꯑꯁꯤꯅꯆꯤꯡꯕꯅꯤ꯫ ꯑꯗꯨꯒ ꯀꯣꯆꯤꯡꯁꯨ ꯍꯟꯗꯛꯇꯤ ꯈꯤꯇꯪ ꯋꯥꯠꯄ꯭ꯔꯥ ꯍꯥꯏꯅ ꯈꯜꯂꯤ꯫ ꯑꯦꯊꯂꯦꯇꯤꯛꯁꯀꯤ ꯑꯩꯈꯣꯏꯒꯤ ꯂꯣꯡ ꯖꯝꯞꯀꯤ ꯁꯥꯟꯅꯔꯣꯏꯁꯤꯡ ꯇꯥꯛꯄꯤ ꯇꯝꯕꯤꯔꯤꯕ ꯑꯣꯖꯥꯅꯤ꯫ ꯑꯣꯖꯥ ꯊꯕꯛ ꯌꯥꯝꯗꯤ ꯆꯤꯜꯂꯤ, ꯑꯗꯨꯕꯨ ꯑꯣꯖꯥꯗ ꯍꯥꯏꯐꯦꯠꯇꯪ ꯃꯇꯝ ꯀꯥꯏꯊꯣꯛꯄꯤꯔꯒꯗꯤ, ꯄꯤꯕꯤꯔꯒꯗꯤ ꯑꯣꯖꯥꯗꯁꯨ ꯃꯣꯠ ꯑꯝꯇꯪ ꯂꯧꯖꯒꯦ꯫ ꯑꯣꯖꯥ ꯊꯕꯛꯇꯤ ꯌꯥꯝ ꯆꯤꯜꯂꯤ, ꯑꯣꯖꯥꯗ ꯀꯣꯏꯁꯟ ꯑꯝꯇ ꯍꯪꯖꯒꯦꯕ꯫ ꯑꯣꯖꯥ, ꯑꯩꯈꯣꯏ ꯍꯟꯗꯛꯀꯤ 35ꯁꯨꯕ ꯅꯦꯁꯅꯦꯜ ꯒꯦꯝꯁꯦ, ꯁꯤ ꯃꯅꯤꯄꯨꯔꯁꯦ ꯇꯔꯦꯠꯁꯨꯕ ꯄꯣꯖꯤꯁꯟꯗ ꯁꯨꯞꯅꯇꯒꯤ ꯃꯦꯗꯜ 69 ꯂꯧꯔꯒ ꯂꯩꯍꯧꯔꯦ꯫ ꯑꯗꯨꯕꯨ ꯃꯌꯥꯝꯅ ꯐꯣꯡꯗꯣꯛꯄꯤꯔꯛꯄꯗ ꯃꯁꯤꯒꯤ ꯃꯔꯝꯁꯤ ꯑꯐꯕ ꯁꯥꯟꯅꯔꯣꯏꯁꯤꯡꯁꯤ ꯑꯇꯣꯞꯄ ꯁ꯭ꯇꯦꯠꯁꯤꯡꯗ ꯆꯠꯈꯤꯕꯅꯅꯤ ꯍꯥꯏꯔꯤ꯫ ꯑꯗꯨꯕꯨ ꯃꯅꯤꯄꯨꯔꯗꯩꯁꯨ ꯑꯩꯈꯣꯏ ꯁꯥꯟꯅꯔꯣꯏꯁꯤ ꯈꯟꯒꯠꯂꯒ ꯑꯐꯕ 430 ꯊꯥꯈꯤꯕꯅꯦ꯫ 430ꯁꯤꯅ 69 ꯈꯛ ꯂꯧꯔꯛꯄꯁꯤꯗ 430ꯁꯤ ꯀꯩꯗꯧꯈ꯭ꯔꯒꯦ ꯍꯥꯏꯕꯒꯤ ꯀꯣꯏꯁꯟ ꯑꯃ ꯂꯥꯛꯏ꯫ ꯑꯣꯖꯥꯒꯤ ꯀꯔꯤ ꯃꯣꯠ ꯂꯩꯕꯤ ꯁ꯭ꯋꯥꯏ ꯃꯇꯥꯡ? ꯃꯁꯤ ꯑꯩꯈꯣꯏꯗꯤ ꯁꯨꯝꯅ ꯁꯨꯝ RCCꯒꯤ ꯑꯉꯥꯡ ꯀꯣꯆꯤꯡ ꯇꯧꯕꯅꯤ, ꯑꯗꯨꯒ ꯁꯤꯒꯨꯝꯕꯒꯤꯁꯤꯗꯤ ꯑꯩꯈꯣꯏꯒꯤ ꯀꯩꯅꯣ ꯅꯠꯇꯦ, ꯍꯥꯏꯗꯤ ꯑꯦꯁꯣꯁꯤꯌꯦꯁꯟꯅ ꯁꯤꯟꯕꯅꯦ ꯍꯥꯏꯕ꯫ ꯃꯗꯨꯒꯤ ꯃꯈꯥꯗ ꯂꯩꯕ, ꯃꯅꯨꯡꯗ ꯂꯩꯕꯗꯨꯗꯤ ꯑꯩ ꯈꯪꯗꯦ꯫ ꯃꯅꯨꯡꯗ ꯂꯩꯕꯗꯣ ꯀꯔꯤꯅꯣ ꯍꯥꯏꯕꯗꯤ ꯈꯪꯗ꯭ꯔꯦ꯫ ꯑꯩꯈꯣꯏꯒꯤ ꯏꯊꯧꯗꯤ ꯁꯥꯟꯅꯔꯣꯏꯁꯤꯡꯁꯤꯕꯨ ꯑꯐꯕ ꯁꯥꯟꯅꯔꯣꯏ ꯑꯃ ꯑꯣꯟꯊꯣꯛꯄ, ꯃꯦꯗꯜ ꯍꯦꯟꯅ ꯂꯧꯕ ꯉꯝꯅꯕ ꯍꯣꯠꯅꯕꯁꯤ ꯑꯩꯈꯣꯏ ꯏꯊꯧꯅꯤ꯫ ꯑꯗꯨꯅ ꯑꯩꯈꯣꯏꯗꯤ ꯃꯁꯤꯗ ꯐꯣꯀꯁ ꯇꯧꯏ꯫ ꯃꯅꯨꯡꯗ ꯀꯔꯤ ꯂꯩ ꯍꯥꯏꯕꯗꯨ ꯈꯪꯗꯦ, ꯂꯩꯔꯝꯕ ꯌꯥꯏ, ꯑꯗꯨꯕꯨ ꯃꯗꯨꯗꯤ ꯈꯪꯗꯦ, ꯂꯩꯔꯝꯕ ꯌꯥꯏ ꯍꯥꯏꯕꯒꯤ ꯑꯆꯧꯕ, ꯍꯥꯏꯗꯤ ꯏꯟꯗꯤꯀꯦꯁꯟ ꯑꯃꯗꯤ ꯂꯩꯔꯤ꯫ ꯀꯔꯤꯅꯣ ꯍꯥꯏꯕꯗꯤ ꯃꯗꯨꯗꯤ ꯇꯪꯅꯥꯛꯄ ꯑꯣꯖꯥ ꯑꯃ ꯑꯣꯏꯕꯅꯤꯅ ꯑꯣꯖꯥꯒꯤ ꯃꯊꯧ ꯃꯗꯨ ꯅꯠꯇꯦ ꯍꯥꯏꯕꯒꯤ ꯃꯣꯠ, ꯌꯥꯝ ꯐꯖꯕ ꯃꯣꯠ ꯑꯃ ꯐꯣꯡꯗꯣꯛꯄꯤꯔꯛꯑꯦ꯫ ꯑꯩꯈꯣꯏ ꯍꯟꯗꯛꯀꯤ ꯅꯦꯁꯅꯦꯜ ꯒꯦꯝꯁꯤꯗ ꯑꯩꯈꯣꯏꯒꯤ ꯇꯥꯏꯀꯨꯟꯗꯣꯒꯤ ꯄꯔꯐꯣꯔꯃꯦꯟꯁ ꯑꯗꯨꯝ ꯐꯖꯈꯤ, ꯒꯣꯜꯒꯁꯨ ꯑꯗꯨꯝ ꯂꯧꯈꯤꯀꯣ, ꯃꯦꯗꯜꯁꯨ ꯑꯗꯨꯝ ꯂꯧꯏ꯫ ꯑꯗꯣ ꯍꯟꯗꯛꯀꯤ ꯄꯔꯐꯣꯔꯃꯦꯟꯁꯁꯦ ꯇꯥꯏꯀꯨꯟꯗꯣꯒꯤ ꯇꯤꯝꯒꯤ ꯑꯣꯏꯅ ꯑꯗꯨꯝ ꯐꯖꯔꯦꯅ ꯂꯧꯕꯤꯕ꯭ꯔꯥ ꯀꯩ? ꯑꯗꯣ ꯃꯁꯤꯁꯦ ꯈꯤꯇꯪ ꯋꯥꯠꯇꯤ ꯋꯥꯠꯄ꯭ꯔꯅ ꯈꯜꯂꯤ, ꯃꯔꯝꯗꯤ ꯍꯥꯟꯅ ꯑꯩꯈꯣꯏꯅ ꯇꯣꯔꯅꯥꯃꯦꯟꯒꯨꯝꯕ ꯇꯧꯕ ꯃꯇꯝꯗ ꯁꯦꯟꯁꯔ ꯍꯥꯏꯕ ꯄꯣꯠꯁꯤ ꯀꯥ ꯍꯦꯟꯅ ꯌꯨꯁ ꯇꯧꯔꯝꯗꯦꯕ꯫ ꯑꯗꯨꯕꯨ ꯍꯧꯖꯤꯛꯇꯤ ꯁꯦꯟꯁꯔ ꯍꯥꯏꯕ ꯄꯣꯠꯇꯣ ꯂꯥꯛꯑꯕꯅꯤꯅ, ꯑꯗꯨꯗ ꯀꯃꯥꯏꯅ ꯇꯧꯔꯒ ꯑꯩꯈꯣꯏꯅ ꯄ꯭ꯔꯦꯛꯇꯤꯁ ꯇꯧꯁꯤꯒꯦ, ꯅꯠꯇ꯭ꯔꯒꯅ ꯀꯃꯥꯏꯅ ꯄꯔꯐꯣꯔꯃꯦꯟꯁ ꯇꯧꯁꯤꯒꯦ, ꯀꯃꯥꯏꯅ ꯇꯧꯔꯒ ꯇꯣꯔꯅꯥꯃꯦꯟꯗ ꯑꯦꯄ꯭ꯂꯥꯏ ꯇꯧꯁꯤꯒꯦ ꯍꯥꯏꯕ ꯄꯣꯠꯇꯨꯃꯗꯤ ꯈꯤꯇꯪ ꯋꯥꯠꯄ ꯃꯔꯝ ꯑꯣꯏꯔꯒ ꯑꯩꯈꯣꯏꯅ ꯂꯧꯅꯦꯅ ꯇꯧꯔꯝꯕ ꯃꯦꯗꯜꯗꯣ ꯈꯤꯇꯪꯗꯤ ꯗꯥꯎꯟ ꯑꯣꯏꯕꯃꯛꯇꯤ ꯈꯜꯂꯤ꯫ ꯑꯗꯨ ꯅꯨꯄꯥꯒꯤꯗ ꯌꯥꯝꯅ ꯑꯩꯈꯣꯏ ꯑꯦꯆꯤꯞꯃꯦꯟꯁꯦ ꯈꯤꯇꯪ ꯋꯥꯠꯄꯗꯨꯗꯤ꯫ ꯅꯨꯄꯥꯒꯤ ꯍꯥꯏꯔꯒ ꯑꯩꯈꯣꯏꯒꯤ ꯍꯟꯗꯛꯀꯤ ꯅꯦꯁꯅꯦꯜ ꯒꯦꯝꯁꯤꯗ ꯑꯩꯈꯣꯏ ꯃꯅꯤꯄꯨꯔꯅ ꯃꯦꯗꯜ 69 ꯂꯧꯔꯤꯁꯦ, ꯁꯤ ꯃꯅꯨꯡꯁꯤꯗ ꯑꯩꯅ ꯈꯟꯖꯕꯗ 10ꯃꯨꯛꯇꯪ ꯑꯩꯈꯣꯏ ꯅꯨꯄꯥꯁꯤꯡꯁꯤꯅ ꯂꯧꯕ꯭ꯔꯥ ꯈꯜꯂꯤ, ꯑꯌꯥꯝꯕꯅ ꯅꯨꯄꯤꯅ ꯉꯥꯛꯇ ꯂꯧꯔꯦ꯫ ꯃꯅꯤꯄꯨꯔꯒꯤ ꯅꯨꯄꯥꯁꯤꯡꯁꯤ ꯀꯩꯗꯧꯔꯖꯥꯠꯅꯣ? ꯍꯣꯠꯅꯕꯁꯦ ꯅꯨꯄꯤꯅꯗꯤ ꯈꯔ ꯍꯦꯟꯕ ꯃꯥꯜꯂꯦ꯫ ꯍꯣꯠꯅꯕꯁꯦ ꯅꯨꯄꯤꯅ ꯈꯤꯇꯪ ꯍꯦꯟꯗꯧ ꯃꯥꯜꯂꯦ, ꯑꯗꯨꯅ ꯃꯁꯥꯃꯛꯅꯁꯨ ꯑꯗꯨꯝ ꯑꯦꯛꯁꯦꯞ ꯇꯧꯖꯔꯤ꯫ ꯑꯗꯣ ꯍꯟꯗꯛꯀꯤ ꯑꯩꯈꯣꯏ ꯃꯅꯤꯄꯨꯔꯒꯤ ꯑꯣꯚꯔꯑꯣꯜ ꯄꯔꯐꯣꯔꯃꯦꯟꯁꯁꯦ, ꯍꯥꯏꯗꯤ ꯇꯔꯦꯠ ꯁꯨꯕ ꯄꯣꯖꯤꯁꯟꯗ ꯂꯩꯕ ꯍꯥꯏꯁꯦ, ꯍꯥꯏꯗꯤ ꯅꯦꯁꯅꯦꯜ ꯒꯦꯝꯁꯇ ꯃꯅꯤꯄꯨꯔꯁꯦ ꯑꯗꯨꯝ ꯃꯀꯣꯛꯇ ꯂꯩꯔꯤꯕ ꯁ꯭ꯇꯦꯠ ꯑꯃꯅꯤ꯫ ꯑꯗꯣ ꯍꯟꯗꯛ ꯇꯔꯦꯠ ꯁꯨꯕ ꯄꯣꯖꯤꯁꯟꯗ ꯂꯩꯍꯧꯕꯁꯤꯒꯤ ꯃꯔꯝꯁꯦ ꯀꯔꯤꯅꯦ ꯈꯟꯕꯤꯒꯦ? ꯇꯥꯏꯀꯨꯟꯗꯣ ꯈꯛꯇꯒꯤ ꯅꯠꯇꯕ꯫ ꯃꯁꯤ ꯊꯥꯡꯒꯩ ꯁꯦꯡꯅ ꯍꯥꯏꯔꯕꯗ ꯑꯩꯈꯣꯏ ꯃꯅꯤꯄꯨꯔꯗꯤ ꯌꯥꯝꯅ ꯂꯥꯏꯔ ꯃꯆꯥ ꯉꯥꯛꯇ ꯑꯣꯏꯕꯅꯤꯅ, ꯃꯥꯏ ꯃꯥꯏꯒꯤ ꯐ꯭ꯌꯨꯆꯔꯒꯤ ꯂꯥꯏꯟꯗ ꯑꯩ ꯐꯦꯃꯤꯂꯤ ꯈꯜꯂꯛꯇꯕ ꯌꯥꯗꯦ, ꯑꯩ ꯏꯁꯥꯃꯛꯇꯅ ꯈꯜꯂꯛꯇꯕ ꯌꯥꯗꯦ꯫ ꯑꯗꯨꯅ ꯊꯕꯛꯀꯨꯝꯕ ꯁꯔꯚꯤꯁꯦꯁꯇ ꯌꯥꯝꯅ 25, 24 ꯃꯦꯗꯜꯗꯤ ꯌꯥꯝꯅ ꯃꯩꯇꯩ ꯃꯆꯥ ꯉꯥꯛꯇꯅ ꯍꯧꯖꯤꯛ ꯂꯧꯔꯤꯁꯦ꯫ ꯑꯗꯨꯒ ꯑꯇꯣꯞꯄ ꯁ꯭ꯇꯦꯠꯀꯨꯝꯕꯗ ꯈꯔ ꯃꯩꯇꯩ ꯃꯆꯥ ꯉꯥꯛꯇ ꯈꯔ ꯁꯦꯄꯔꯦꯠ ꯂꯥꯛꯈꯤꯕ, ꯑꯗꯨꯅ ꯃꯔꯝ ꯑꯣꯏꯔꯒ ꯃꯦꯗꯜ ꯇꯦꯂꯤ ꯈꯤꯇꯪꯗꯤ ꯗꯥꯎꯟ ꯑꯣꯏꯊꯔꯛꯄꯅꯤ꯫ 2011 ꯖꯥꯔꯈꯟ ꯅꯦꯁꯅꯦꯜ ꯒꯦꯝꯁꯇ ꯇꯤꯝ ꯆꯦꯝꯄꯤꯌꯟ ꯑꯣꯏꯈꯤꯕ ꯃꯅꯤꯄꯨꯔꯅ 2015ꯒꯤ ꯀꯦꯔꯂꯥ ꯅꯦꯁꯅꯦꯜ ꯒꯦꯝꯁꯇ ꯁꯨꯞꯅꯇꯒꯤ ꯃꯦꯗꯜ 69 ꯐꯪꯗꯨꯅ ꯇꯔꯦꯠ ꯁꯨꯕ ꯄꯣꯖꯤꯁꯟꯗ ꯂꯩꯍꯧꯔꯤꯕꯁꯤꯒꯤ ꯃꯔꯝꯁꯤꯡꯒꯤ ꯃꯅꯨꯡꯗ ꯑꯐꯕ ꯃꯦꯗꯜ ꯂꯧꯕ ꯉꯝꯒꯗꯕ ꯃꯅꯤꯄꯨꯔꯒꯤ ꯁꯥꯟꯅꯔꯣꯏꯁꯤꯡꯅ ꯁꯔꯚꯤꯁꯦꯁ ꯅꯠꯇ꯭ꯔꯒ ꯑꯇꯣꯞꯄ ꯁ꯭ꯇꯦꯠꯁꯤꯡꯗ ꯑꯐꯕ ꯀꯔꯤꯌꯔ ꯑꯃꯒꯤꯗꯃꯛꯇ ꯆꯠꯈꯤꯕ, ꯃꯁꯤꯅꯁꯨ ꯑꯗꯨꯃꯛ ꯑꯣꯏꯔꯤ꯫ ꯑꯗꯨꯕꯨ ꯁ꯭ꯄꯣꯔꯠꯁꯄꯨ ꯄꯣꯂꯤꯇꯤꯛꯁ ꯐ꯭ꯔꯤ ꯖꯣꯟ ꯑꯃ ꯑꯣꯏꯍꯟꯕꯤꯌꯨ ꯍꯥꯏꯕꯒꯤ ꯈꯣꯜꯂꯥꯎ ꯑꯃꯁꯨ ꯂꯥꯛꯂꯤ꯫ ꯂꯣꯏꯅꯅ ꯃꯔꯤ ꯂꯩꯅꯕ ꯗꯤꯄꯥꯔꯠꯃꯦꯟ ꯑꯃꯗꯤ ꯒꯚꯔꯟꯃꯦꯟꯠꯀꯤ ꯑꯍꯦꯟꯕ ꯃꯤꯠꯌꯦꯡ ꯁ꯭ꯄꯣꯔꯠꯁꯇ ꯆꯪꯍꯟꯕꯤꯌꯨ ꯑꯃꯗꯤ ꯀꯣꯆ ꯑꯃꯗꯤ ꯁꯥꯟꯅꯔꯣꯏꯁꯤꯡꯅ ꯑꯍꯦꯟꯕ ꯀꯠꯊꯣꯛꯄ ꯑꯃꯒ ꯂꯣꯏꯅꯅ ꯁꯤꯟꯁꯤꯌꯔꯤꯇꯤ, ꯑꯣꯅꯦꯁꯇꯤ ꯑꯃꯗꯤ ꯗꯦꯗꯤꯀꯦꯁꯟꯒ ꯂꯣꯏꯅꯅ ꯁꯥꯟꯅꯕꯤꯌꯨ ꯍꯥꯏꯕꯒꯤ ꯋꯥꯐꯝ ꯑꯃꯁꯨ ꯐꯣꯡꯗꯣꯛꯅꯔꯛꯂꯤ꯫ ꯏꯝꯄꯦꯛ ꯅ꯭ꯌꯨꯁꯀꯤꯗꯃꯛ ꯀꯦꯃꯦꯔꯥ ꯄꯔꯁꯟ ꯌꯥꯏꯐꯕ ꯑꯍꯟꯊꯦꯝꯒ ꯂꯣꯏꯅꯅ ꯑꯩ ꯔꯥꯖ ꯅꯣꯡꯊꯣꯝꯕꯝ, ꯈꯨꯃꯟ ꯂꯝꯄꯥꯛ ꯁ꯭ꯄꯣꯔꯠꯁ ꯀꯝꯄ꯭ꯂꯦꯛꯁ꯫ ꯀꯔꯤ ꯔꯤꯖꯟ ꯃꯥꯜꯂꯤ ꯍꯟꯗꯛ ꯃꯅꯤꯄꯨꯔꯗ ꯃꯦꯗꯜ ꯌꯥꯝ ꯐꯪꯗ꯭ꯔꯤꯁꯦ? ꯅꯦꯁꯅꯦꯜ ꯒꯦꯝꯁꯀꯤ ꯃꯇꯥꯡꯗ ꯈꯤꯇꯪ ꯅꯦꯁꯅꯦꯜ ꯒꯦꯝꯁꯤꯗ ꯑꯣꯟ ꯇꯧꯗ꯭ꯔꯤ꯫ ꯃꯄꯥꯟ ꯂꯣꯏ ꯆꯠꯈ꯭ꯔꯤꯁꯦ ꯀꯔꯤꯒꯤ ꯑꯣꯏꯗꯣꯏꯅꯣ? ꯑꯇꯣꯞꯄ ꯁ꯭ꯇꯦꯠꯁꯤꯡꯗ ꯆꯠꯈꯤꯕ, ꯁꯔꯚꯤꯁꯁꯤꯡꯗ ꯆꯠꯈꯤꯕꯅ ꯃꯔꯝ ꯑꯣꯏꯗꯨꯅ ꯑꯃꯨꯛꯀ ꯍꯟꯁꯤ꯫ ꯀꯩꯅꯣꯅꯦ, ꯑꯃꯨꯛꯀ ꯍꯟꯁꯤ꯫ ꯀꯌꯥ?